ꯑꯍꯥꯟꯕꯃꯛꯇꯗ ꯃꯌꯥꯝꯕꯨ ꯍꯦꯂꯤ ꯃꯩꯁꯅꯥꯝꯅ ꯂꯣꯖꯤꯛꯇꯦꯜꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯃꯌꯥꯝꯗ ꯇꯥꯍꯟꯖꯔꯤꯕ ꯋꯥꯔꯤ ꯑꯁꯤꯒꯤ ꯃꯃꯤꯡ ꯃꯆꯥ ꯑꯣꯟꯅꯕ ꯅꯨꯄꯤ ꯑꯅꯤ꯫ ꯋꯥꯔꯤ ꯑꯁꯤꯕꯨ ꯏꯕꯤꯔꯛꯄꯅ ꯑꯟꯖꯨ SH꯫ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯇꯣꯝꯕꯒꯤ ꯏꯃꯨꯡ ꯑꯗꯨ ꯇꯣꯝꯕꯅ ꯁꯥꯎꯅ ꯉꯥꯡꯕ ꯈꯣꯟꯖꯦꯜ ꯑꯗꯨꯅ ꯄꯨꯝꯅꯤꯟ ꯅꯤꯜꯂꯝꯃꯤ꯫ ꯃꯥꯒꯤ ꯅꯨꯄꯤ ꯊꯣꯏꯕꯤꯗꯨ ꯌꯥꯝꯅ ꯁꯥꯎꯅꯤꯡꯂꯝꯃꯤ꯫ ꯌꯨꯝꯂꯣꯟꯅꯕꯗ ꯂꯩꯔꯤꯕ ꯃꯤꯁꯤꯡ ꯑꯗꯨꯅ ꯇꯥꯔꯒ ꯀꯔꯤ ꯈꯟꯅꯤ ꯈꯟꯗꯨꯅ ꯇꯣꯝꯕꯗꯨ ꯉꯥꯡꯕ ꯁꯨꯡꯂꯦꯞ ꯍꯦꯛ ꯂꯦꯞꯄ ꯂꯩꯇꯦ꯫ "ꯊꯣꯏꯕꯤ, ꯍꯟꯗꯛꯁꯨꯅꯤ, ꯑꯉꯥꯡ ꯅꯨꯄꯤ ꯍꯦꯛ ꯄꯣꯛꯂꯛꯂꯕ ꯑꯩꯕꯨ ꯐꯠꯇꯦ ꯍꯥꯏꯒꯅꯨꯀꯣ꯫ ꯅꯪ ꯅꯨꯄꯤ ꯃꯆꯥ ꯑꯁꯤ ꯀꯌꯥ ꯁꯨꯔꯒꯦꯕ? ꯑꯉꯥꯡ ꯃꯉꯥ ꯄꯣꯛꯄꯕꯨ ꯅꯨꯄꯤ ꯉꯥꯛꯇ ꯄꯣꯛꯏꯁꯤꯕꯨ ꯀꯃꯥꯏꯅ ꯇꯧꯔꯤꯅꯣꯕ? ꯑꯩꯗꯤ ꯍꯥꯏꯔꯤꯕꯁꯤꯅꯤ, ꯍꯟꯗꯛꯀ ꯍꯦꯛ ꯅꯨꯄꯤ ꯄꯣꯛꯂꯛꯂꯕ, ꯄꯣꯛꯂꯛꯀꯗꯧꯔꯤꯕ ꯑꯉꯥꯡ ꯑꯗꯨꯒ ꯅꯪꯒ ꯌꯨꯝ ꯑꯁꯤꯗꯒꯤ ꯇꯥꯟꯊꯣꯛꯀꯗꯕꯅꯤ ꯍꯥꯏꯔꯤꯁꯤꯅꯤ꯫" ꯑꯗꯨꯝꯅ ꯃꯥꯒꯤ ꯅꯨꯄꯤ ꯊꯣꯏꯕꯤꯗ ꯌꯥꯝꯅ ꯊꯤꯅ ꯉꯥꯡꯂꯝꯃꯤ꯫ ꯃꯄꯨꯔꯣꯏꯕꯒꯤ ꯃꯤꯆꯩ ꯈꯥꯡꯂꯕꯤ ꯊꯣꯏꯕꯤꯗꯨ ꯌꯥꯝꯅ ꯄꯦꯜꯂꯛꯇ꯭ꯔꯕ꯭ꯔꯥ ꯀꯔꯤꯅꯣ, ꯑꯁꯥꯎꯕ ꯁꯛꯇꯝꯒ ꯂꯣꯏꯅꯅ ꯈꯨꯝꯂꯛꯏ꯫ "ꯀꯔꯤ ꯍꯥꯏꯕ ꯃꯈꯣꯏ ꯃꯄꯥ? ꯏꯆꯥꯅꯨꯄꯤ ꯄꯣꯛꯂꯤꯕꯁꯤꯕꯨ ꯑꯩꯅ ꯄꯣꯛꯅꯤꯡꯗꯨꯅ ꯄꯣꯛꯂꯤꯕ꯭ꯔꯣ? ꯑꯩꯁꯨꯅꯦ, ꯏꯆꯥꯅꯨꯄꯥ ꯄꯣꯛꯅꯤꯡꯂꯤꯕꯅꯦ꯫ ꯑꯗꯨꯕꯨ ꯏꯁꯣꯔꯅ ꯄꯤꯅꯕꯤꯗꯕꯒꯤ ꯊꯋꯥꯏ ꯑꯁꯤ ꯆꯥꯛꯂꯤꯕꯅꯦ ꯑꯩꯁꯨ꯫ ꯉꯥꯡꯕ ꯌꯥꯏ ꯍꯥꯏꯗꯨꯅ ꯑꯩꯉꯣꯟꯗ ꯄꯉꯥꯡꯗ ꯉꯥꯡꯕꯤꯒꯅꯨ꯫ ꯅꯆꯥꯅꯨꯄꯥ ꯄꯣꯛꯅꯤꯡꯂꯕꯗꯤ ꯄꯣꯛꯇ꯭ꯔꯤꯕ ꯀꯔꯤꯒꯤꯅꯣ? ꯍꯥ? ꯀꯔꯤꯒꯤ ꯄꯣꯛꯇ꯭ꯔꯤꯕꯅꯣ? ꯑꯩꯗꯤ ꯍꯥꯏꯔꯤꯕꯁꯤꯅꯤ, ꯍꯟꯗꯛꯀꯅꯦ, ꯅꯆꯥꯅꯨꯄꯤ ꯍꯦꯛ ꯄꯣꯛꯂꯕ, ꯑꯩꯅ ꯍꯧꯖꯤꯛ ꯍꯥꯏꯈꯤꯕꯗꯣ ꯑꯗꯨꯃꯛ ꯇꯧꯅꯤ ꯍꯥꯏꯔꯤꯕꯁꯤꯅꯤ꯫ ꯐꯔꯦ, ꯍꯟꯗꯛ ꯄꯣꯛꯂꯛꯀꯗꯧꯔꯤꯕ ꯑꯉꯥꯡ ꯑꯁꯤꯅ ꯅꯨꯄꯤ ꯑꯣꯏꯔꯕꯗꯤ ꯑꯩ ꯏꯄꯥꯝꯗ ꯆꯠꯈ꯭ꯔꯒꯦ꯫ ꯀꯔꯤꯒꯨꯝꯕ ꯑꯩꯅ ꯆꯠꯈ꯭ꯔꯕ ꯃꯇꯨꯡꯗ ꯂꯩꯍꯧꯔꯤꯕ ꯏꯆꯥ ꯃꯉꯥ ꯑꯁꯤꯗꯤ ꯐꯖꯅ ꯌꯣꯛꯂꯛꯀꯗ꯭ꯔꯥ ꯌꯣꯛꯂꯛꯑꯣꯏꯗ꯭ꯔꯥ? ꯃꯈꯣꯏ ꯃꯉꯥꯕꯨꯗꯤ ꯑꯩꯅ ꯅꯨꯡꯁꯤꯕ ꯄꯣꯛꯈ꯭ꯔꯦ꯫ ꯃꯈꯣꯏꯕꯨꯗꯤ ꯑꯩꯅ ꯃꯤ ꯑꯃꯃꯝ ꯑꯣꯏꯅꯅꯕ ꯁꯦꯝꯂꯒꯅꯤ꯫ ꯑꯗꯨꯒ ꯍꯟꯗꯛꯀꯤꯁꯤꯁꯨ ꯅꯨꯄꯤ ꯑꯣꯏꯔꯗꯤ ꯑꯩ ꯅꯪꯕꯨ ꯉꯥꯛꯄꯤꯕ ꯉꯝꯂꯣꯏ꯫ ꯅꯪꯕꯨ ꯌꯨꯝ ꯑꯁꯤꯗꯒꯤ ꯇꯥꯟꯊꯣꯛꯄ ꯇꯥꯕꯅꯤ꯫" ꯃꯥꯒꯤ ꯅꯨꯄꯥꯒꯤ ꯋꯥꯍꯩꯁꯤꯡꯗꯨ ꯇꯥꯔ ꯇꯥꯔꯒ ꯃꯥꯒꯤ ꯃꯊꯃꯣꯏ ꯑꯗꯨ ꯆꯥꯛꯄ ꯍꯥꯏꯕꯗꯨ ꯑꯣꯏꯔꯦ꯫ ꯑꯃꯨꯛꯁꯨ ꯃꯈꯥ ꯑꯗꯨꯝ ꯇꯥꯔꯛꯏ꯫ "ꯏꯆꯥ ꯅꯨꯄꯥꯗꯣ ꯑꯩꯅ ꯍꯦꯟꯅ ꯄꯣꯛꯅꯤꯡꯂꯤꯕꯅꯤ꯫" ꯋꯥꯍꯩ ꯑꯗꯨ ꯍꯥꯏꯔꯒ ꯍꯟꯗꯛꯇꯤ ꯅꯨꯄꯤꯗꯨ ꯀꯞꯄꯨ ꯀꯞꯊꯣꯔꯛꯂꯦ꯫ "ꯍꯥꯏ, ꯀꯞꯀꯅꯨ, ꯇꯥꯅꯤꯡꯗꯦ꯫ ꯅꯁꯛ ꯑꯗꯨꯒ꯫ ꯑꯩꯅ ꯅꯨꯡꯁꯤꯕ ꯄꯣꯛꯑꯅꯤ ꯁꯤꯔꯣ ꯍꯥ? ꯑꯩꯅ ꯅꯨꯡꯁꯤꯕ ꯄꯣꯛꯑꯅꯤ ꯁꯤꯔꯕ?" ꯃꯃꯥꯒ ꯃꯄꯥꯒꯅ ꯉꯥꯡꯅꯔꯤꯕ ꯄꯨꯝꯕ ꯃꯆꯥ ꯃꯉꯥꯗꯨꯅꯁꯨ ꯂꯣꯏꯅ ꯇꯥꯔꯤ꯫ ꯃꯆꯥꯅꯨꯄꯤꯁꯤꯡ ꯑꯗꯨꯅ ꯈꯜꯂꯤ, ꯃꯄꯥ ꯑꯁꯤ ꯌꯥꯝꯅ ꯐꯠꯇꯕ ꯃꯤꯅꯤ ꯍꯥꯏꯅ꯫ ꯀꯨꯝꯊꯥ ꯁꯨꯖꯜꯂꯛꯄꯒꯤ ꯋꯥꯕꯇ ꯅꯠꯇꯅ ꯃꯄꯨꯔꯣꯏꯕꯒꯤ ꯅꯤꯡꯉꯥꯏꯗ ꯈꯥꯡ ꯂꯥꯛꯄ ꯉꯝꯗ꯭ꯔꯕꯤ ꯊꯣꯏꯕꯤꯗꯤ ꯃꯇꯣꯝꯇ ꯁꯤꯖꯅꯤꯡꯕ ꯐꯥꯎꯕ ꯄꯣꯛꯂꯛꯂꯦ꯫ "ꯍꯥꯏ, ꯊꯣꯏꯕꯤ, ꯅꯪ ꯅꯄꯥꯝꯗ ꯆꯠꯂꯣ ꯌꯥꯝ ꯊꯨꯅ꯫ ꯆꯠꯈ꯭ꯔꯣ꯫ ꯑꯉꯥꯡ ꯑꯗꯨꯅ ꯅꯨꯄꯥ ꯑꯣꯏꯔꯒꯗꯤ ꯅꯪ ꯃꯐꯝ ꯑꯁꯤꯗ ꯑꯃꯨꯛ ꯍꯜꯂꯣ꯫ ꯀꯔꯤꯒꯨꯝꯕ ꯅꯨꯄꯤ ꯑꯣꯏꯔꯒꯅ ꯅꯁꯥꯅ ꯈꯪꯅ ꯅꯪ ꯌꯨꯝ ꯑꯁꯤꯗ ꯑꯃꯨꯛ ꯍꯟꯅ ꯍꯜꯂꯛꯀꯅꯨ꯫" ꯃꯥꯒꯤ ꯃꯄꯨꯔꯣꯏꯕ ꯑꯉꯥꯎꯕꯗꯨ ꯃꯥꯟꯅꯕ ꯌꯥꯔꯔꯣꯏ ꯈꯟꯗꯨꯅ ꯃꯥꯟꯅꯕꯤꯗꯕꯅꯤ꯫ ꯃꯥꯒꯤ ꯃꯑꯣꯡꯗꯨꯗꯤ ꯈꯥꯡꯂꯛꯄ ꯉꯝꯂꯛꯇ꯭ꯔꯦ꯫ ꯀꯔꯤꯒꯤꯅꯣ ꯃꯥꯅ ꯑꯁꯨꯛ ꯌꯥꯝꯅ ꯐꯠꯇ꯭ꯔꯤꯕꯁꯤ ꯈꯟꯗꯨꯅ ꯃꯇꯣꯝꯇ ꯋꯥꯔꯧꯕ ꯌꯥꯝꯅ ꯄꯣꯛꯆꯔꯝꯃꯤ꯫ ꯃꯆꯥꯅꯨꯄꯤꯁꯤꯡ ꯑꯗꯨꯗꯤ ꯀꯤꯊꯤ ꯀꯤꯔꯨꯝ ꯇꯧꯗꯨꯅ ꯃꯄꯥꯗ ꯂꯣꯟꯅ ꯂꯣꯟꯅ ꯌꯦꯡꯉꯤ꯫ ꯃꯈꯣꯏꯗꯤ ꯑꯉꯥꯡꯅꯤꯅ ꯃꯄꯥꯗ ꯉꯥꯡꯂꯨꯕꯁꯨ ꯉꯝꯗꯦ꯫ ꯊꯣꯏꯕꯤꯗꯨ ꯁꯤꯕꯗ ꯀꯤꯔꯛꯇ꯭ꯔꯦ꯫ ꯑꯔꯩꯕ ꯄꯥꯡꯒꯜ ꯊꯧꯅꯥ ꯄꯨꯊꯣꯔꯛꯇꯨꯅ ꯃꯥꯒꯤ ꯅꯨꯄꯥ ꯑꯗꯨꯗ ꯆꯣꯡꯁꯤꯜꯂꯒ ꯈꯨꯝꯂꯛꯏ꯫ "ꯃꯈꯣꯏ ꯃꯄꯥ, ꯅꯪꯅ ꯍꯥꯏꯔꯤꯕꯁꯦ ꯀꯔꯤꯅꯣ? ꯃꯤꯅ ꯇꯥꯔꯒ ꯐꯖꯕ ꯋꯥ ꯅꯠꯇꯦ꯫ ꯅꯪꯅ ꯉꯥꯡꯂꯤꯕ ꯋꯥꯗꯨꯕꯨ ꯀꯩꯅꯣ? ꯁꯦ, ꯑꯃꯨꯛꯇ ꯏꯪꯅ ꯄꯣꯊꯥꯕꯤꯌꯨ꯫ ꯑꯩ ꯆꯥꯛ ꯂꯣꯏꯔꯒ ꯍꯧꯗꯣꯛꯆꯔꯛꯑꯒꯦ꯫" ꯑꯁꯨꯝꯅ ꯉꯥꯡꯅꯔꯤꯉꯩ ꯆꯩꯔꯛ ꯑꯁꯤꯗ ꯇꯣꯝꯕꯒꯤ ꯃꯃꯥꯟꯅꯕ ꯁꯥꯟꯇꯤꯈꯣꯏꯁꯨ ꯇꯣꯝꯕꯕꯨ ꯀꯧꯕ ꯂꯥꯛꯂꯝꯃꯤ꯫ ꯁꯥꯟꯇꯤꯅ ꯇꯣꯝꯕꯇꯪꯅꯤ ꯀꯧꯔꯛꯄ, ꯑꯇꯩ ꯃꯈꯥ ꯇꯥꯕ ꯋꯥ ꯍꯥꯏꯕ ꯅꯪꯗ꯭ꯔꯤꯉꯩꯗ ꯐꯠ ꯊꯣꯛꯈꯤꯕꯅ ꯍꯥꯜꯂꯤ꯫ ꯊꯣꯏꯕꯤꯅ ꯃꯥꯒꯤ ꯅꯨꯄꯥꯕꯨ ꯆꯠꯈꯤꯅꯨ ꯍꯥꯏꯅ ꯈꯥꯝꯅꯤꯡꯕꯅꯤ, ꯑꯗꯨꯕꯨ ꯃꯅꯥꯛꯇ ꯂꯩꯔꯒ ꯁꯨꯔꯨ ꯁꯨꯔꯨ ꯅꯩꯕꯗꯨꯅ ꯍꯦꯟꯅ ꯋꯥꯔꯗꯨꯅ ꯆꯠꯈ꯭ꯔꯁꯅꯨ ꯍꯥꯏꯅ ꯈꯜꯂꯦ꯫ ꯑꯁꯨꯝꯅ ꯃꯄꯥꯅ ꯍꯦꯛ ꯆꯠꯈꯤꯕꯒ ꯃꯆꯥꯅꯨꯄꯤ ꯑꯍꯜ ꯂꯩꯔꯤꯛ ꯑꯗꯣ ꯃꯃꯥꯒꯤ ꯃꯅꯥꯛꯇ ꯐꯠ ꯆꯪꯁꯤꯜꯂꯛꯂꯒ, "ꯏꯃꯥ, ꯑꯩꯈꯣꯏ ꯄꯥꯕꯁꯦ ꯌꯥꯝ ꯐꯠꯇꯦꯀꯣ꯫ ꯃꯤ ꯈꯣꯝꯗꯨꯝꯕꯤꯍꯣꯏꯒꯤ ꯃꯄꯥꯗꯤ ꯌꯥꯝ ꯐꯩ꯫ ꯉꯥꯃꯨꯛꯁꯨ ꯌꯥꯝ ꯂꯩꯕꯤ, ꯐꯤꯔꯣꯜ ꯐꯖ ꯐꯖꯕꯁꯨ ꯃꯌꯥꯝ ꯂꯩꯕꯤ꯫ ꯑꯗꯨꯒꯅꯦ ꯏꯃꯥ, ꯃꯣꯏ ꯃꯄꯥꯅ ꯂꯩꯕ ꯑꯆꯥꯄꯣꯠꯇꯣ ꯑꯩꯈꯣꯏꯕꯨꯁꯨ ꯑꯗꯨꯝ ꯄꯤꯖꯕꯤꯌꯦ꯫" ꯄꯤꯛꯂꯤꯕ ꯃꯆꯥꯅ ꯉꯥꯡꯕꯗꯨ ꯇꯥꯔꯒ ꯊꯣꯏꯕꯤ ꯅꯨꯡꯉꯥꯏꯇꯕꯗꯤ ꯌꯥꯝꯅ ꯄꯣꯛꯂꯝꯃꯤ꯫ ꯅꯨꯡꯉꯥꯏꯇꯦ ꯍꯥꯏꯗꯨꯅ ꯀꯔꯤꯗꯤ ꯇꯧꯔꯨꯅꯤ? ꯃꯄꯨꯔꯣꯏꯕꯗ ꯋꯥꯔꯤ ꯐꯅ ꯁꯥꯔꯕꯁꯨ ꯇꯥꯕꯤꯒꯗꯕ ꯂꯩꯇ꯭ꯔꯕꯗ ꯑꯃꯨꯛ ꯁꯥꯅꯤꯡꯕ ꯐꯥꯎꯗ꯭ꯔꯦ꯫ ꯃꯃꯥ ꯃꯆꯥ ꯃꯈꯣꯏꯒꯤ ꯂꯥꯏꯕꯛꯇ ꯇꯝꯂꯛꯂꯕꯅꯤ ꯈꯟꯗꯨꯅ ꯄꯨꯝꯅꯃꯛ ꯄꯦꯟꯊꯣꯛꯅ ꯈꯥꯡꯕ ꯇꯥꯕꯅꯤ ꯈꯜꯂꯦ꯫ ꯃꯆꯥꯁꯤꯡꯗ ꯌꯦꯡꯂꯒ, "ꯏꯆꯥꯁꯥ, ꯅꯈꯣꯏ ꯉꯥꯏꯍꯥꯛꯇꯪ ꯄꯣꯊꯥꯅꯔꯨꯔꯣ꯫ ꯏꯃꯥꯅꯦ, ꯆꯥꯛ ꯂꯣꯏꯁꯤꯜꯂꯛꯑꯒꯦ꯫ ꯑꯗꯨꯒꯅꯦ, ꯏꯃꯥ ꯏꯆꯥ ꯑꯩꯈꯣꯏ ꯍꯥꯎꯅ ꯆꯥꯊꯣꯛꯂꯒꯗꯕꯅꯤ꯫" ꯋꯥꯍꯩ ꯑꯗꯨ ꯍꯥꯏꯔꯒ ꯊꯣꯏꯕꯤ ꯆꯥꯛꯁꯪꯗ ꯆꯥꯛ ꯊꯣꯡꯕ ꯐꯠ ꯆꯪꯈ꯭ꯔꯦ꯫ ꯁꯣꯝꯗꯅ ꯇꯣꯝꯕꯗꯣ ꯃꯃꯥꯟꯅꯕ ꯈꯣꯝꯗꯣꯟꯒ ꯋꯥꯊꯤ ꯋꯥꯔꯦꯝ ꯀꯟꯅ ꯉꯥꯡꯅꯔꯤ꯫ ꯃꯈꯣꯏ ꯑꯅꯤꯒꯤ ꯃꯑꯣꯡ ꯑꯗꯨ ꯅꯨꯄꯥ ꯅꯠꯇꯒꯨꯝꯅꯤ꯫ ꯈꯣꯝꯗꯣꯟꯗꯣ ꯇꯣꯝꯕꯗ ꯌꯦꯡꯂꯒ ꯃꯈꯥ ꯇꯥꯅ ꯑꯗꯨꯝ ꯐꯠꯇꯕ ꯃꯌꯥꯝ ꯏꯟꯁꯤꯜꯂꯦ꯫ "ꯑꯁ, ꯇꯣꯝꯕ, ꯅꯪ ꯌꯥꯝ ꯄꯪꯉꯤꯗ꯫ ꯅꯪꯒꯤ ꯅꯨꯄꯤꯗꯣ ꯃꯉꯛꯁꯝꯗꯣ ꯄꯥꯏꯔꯒ ꯁꯣꯔꯣ ꯁꯣꯔꯣ ꯂꯥꯛꯇꯅ ꯆꯤꯡꯉꯒ ꯇꯥꯟꯊꯣꯛꯈꯤꯕ ꯀꯩꯗꯧꯒꯦ ꯅꯪꯕꯣ? ꯅꯪꯒꯤ ꯙꯥꯔ ꯑꯗꯨ ꯃꯨꯠꯂꯅꯤꯅꯦ ꯅꯪꯕꯣ꯫ ꯅꯨꯄꯤ ꯑꯣꯏꯔꯒ ꯃꯆꯥꯅꯨꯄꯥ ꯑꯃ ꯐꯥꯎꯕ ꯄꯣꯛꯄ ꯉꯝꯗ꯭ꯔꯤꯕꯗꯨꯕꯨ ꯀꯔꯤꯒꯤꯅꯣ? ꯑꯩꯈꯣꯏꯒꯤꯗꯤ ꯅꯪꯅ ꯈꯪꯂꯤꯕ ꯅꯠꯇ꯭ꯔꯥ? ꯏꯆꯥ ꯃꯉꯥꯁꯦ ꯅꯨꯄꯥ ꯑꯍꯨꯝꯅꯤ, ꯅꯨꯄꯤ ꯑꯅꯤꯅꯤ꯫ ꯃꯁꯤꯗꯕꯨ ꯑꯩꯅ ꯑꯩꯒꯤ ꯅꯨꯄꯤꯗꯣ ꯂꯨꯅ ꯇꯧꯗ ꯌꯥꯔꯤꯕ꯭ꯔꯣ? ꯌꯨꯝ ꯂꯦꯞꯍꯧꯅꯕꯅꯤ꯫ ꯅꯆꯥꯅꯨꯄꯥ ꯑꯃꯗꯤꯅꯦ, ꯅꯪꯒꯤ ꯑꯣꯏꯅ ꯌꯥꯝꯅ ꯇꯉꯥꯏ ꯐꯗꯕꯅꯤ꯫" "ꯈꯣꯝꯗꯣꯟ, ꯑꯩꯁꯨ ꯈꯜꯂꯤꯕꯅꯤ꯫ ꯑꯗꯨꯕꯨ ꯍꯟꯗꯛꯀꯤꯁꯤꯗꯤ ꯅꯨꯄꯥ ꯑꯣꯏꯔꯛꯄꯁꯨ ꯌꯥꯏꯗ꯫" "ꯇꯣꯝꯕ, ꯍꯥꯟꯅꯁꯨ ꯑꯗꯨ ꯃꯉꯥꯏ꯫ ꯍꯟꯗꯛꯀꯤꯁꯤꯁꯨ ꯅꯨꯄꯥ ꯑꯣꯏꯔꯛꯄ ꯌꯥꯏ ꯌꯥꯏ ꯍꯥꯏꯅ ꯑꯗꯨꯝ ꯍꯥꯏꯈꯤꯕ ꯅꯠꯇ꯭ꯔꯣ? ꯑꯗꯨꯒꯗꯤ ꯅꯨꯄꯤ ꯉꯥꯛꯇ ꯁꯨꯝ ꯄꯣꯛꯂꯛꯄ ꯅꯠꯇ꯭ꯔꯣ? ꯍꯟꯗꯛꯁꯨꯅꯦ, ꯅꯨꯄꯤ ꯁꯣꯏꯗꯅ ꯄꯣꯛꯀꯅꯤ ꯌꯦꯡꯉꯨ, ꯑꯩꯅ ꯍꯥꯏꯔꯤꯁꯤꯅꯤ꯫" ꯍꯥꯟꯅꯗꯒꯤ ꯋꯥꯈꯜ ꯐꯠꯇꯕ ꯃꯌꯥꯝ ꯑꯃ ꯈꯜꯂꯝꯕ ꯇꯣꯝꯕꯗꯣ ꯈꯣꯝꯗꯣꯟꯅ ꯉꯥꯡꯕ ꯃꯌꯥꯝꯗꯣ ꯇꯥꯔꯒ ꯍꯦꯟꯅ ꯑꯗꯨꯝ ꯐꯠꯇꯕ ꯁꯨꯝ ꯁꯨꯝ ꯈꯟꯕ ꯍꯦꯜꯂꯛꯂꯝꯃꯤ꯫ ꯇꯣꯝꯕꯗꯨ ꯈꯣꯝꯗꯣꯟꯗ ꯌꯦꯡꯂꯒ ꯍꯪꯂꯛꯏ, "ꯈꯣꯝꯗꯣꯟ, ꯍꯧꯖꯤꯛ ꯑꯩ ꯀꯩꯗꯧꯅꯤ? ꯑꯩꯒꯤ ꯅꯨꯄꯤꯁꯦ ꯍꯥꯠꯇꯣꯛꯇꯧꯗ ꯉꯥꯏꯔꯦ꯫ ꯑꯩꯅ ꯑꯁꯨꯛ ꯊꯤꯅ ꯉꯥꯡꯕꯁꯦ ꯃꯃꯥꯏ ꯏꯀꯥꯏꯕ ꯃꯆꯦꯠ ꯑꯃ ꯐꯥꯎꯕ ꯈꯪꯗꯦ꯫ ꯃꯄꯥꯝꯗ ꯆꯠꯂꯣ ꯍꯥꯏꯕꯁꯨ ꯃꯥꯅ ꯌꯥꯕ ꯀꯧꯕ ꯂꯩꯇꯦ꯫ ꯑꯩ ꯀꯔꯤ ꯇꯧꯒꯗꯕꯅꯣ ꯈꯪꯗ꯭ꯔꯦ꯫" "ꯍꯥꯏ, ꯑꯄꯪꯖꯥꯎꯁꯤꯗꯤ꯫ ꯃꯤꯉꯣꯟꯗꯕꯨ, ꯃꯤꯕꯨ ꯃꯄꯥꯝꯗ ꯆꯠꯂꯣ ꯍꯥꯏꯔꯒ ꯍꯦꯛꯇ ꯆꯠꯂꯗ꯭ꯔꯅꯦ? ꯅꯪꯅꯅꯦ, ꯅꯝꯗꯅ ꯇꯥꯟꯊꯣꯛꯀꯗꯕꯅꯤ꯫" "ꯑꯗꯨꯕꯨ ꯀꯃꯥꯏꯅ ꯇꯥꯟꯊꯣꯛꯇꯣꯏꯅꯣ, ꯈꯣꯝꯗꯣꯟ? ꯀꯔꯤꯒꯨꯝꯕ ꯐꯠꯇ ꯅꯨꯡꯗ ꯊꯣꯛꯂꯕꯗꯤ ꯑꯩꯈꯣꯏ ꯂꯩꯀꯥꯏꯒꯤ ꯃꯤꯗ ꯅꯠꯇꯅ ꯃꯥꯒꯤ ꯃꯄꯥꯝꯒꯤ ꯃꯤ ꯃꯌꯥꯝꯅ ꯌꯨꯝ ꯑꯁꯤꯗ ꯍꯨꯞꯄꯗꯣ ꯃꯤꯠꯇ ꯍꯥꯟꯅ ꯎꯔꯦ꯫ ꯑꯗꯨꯗꯅꯦ ꯑꯩꯅ ꯇꯣꯝꯕ ꯅꯪꯁꯦ ꯄꯪꯉꯤ ꯄꯪꯉꯤ ꯍꯥꯏꯅ ꯉꯥꯡꯂꯤꯕꯁꯦ꯫ ꯅꯪꯒꯤ ꯏꯃꯨꯡꯒꯤ ꯋꯥꯔꯤꯗ ꯃꯤ ꯌꯥꯎꯕꯤꯅꯨ ꯍꯥꯏꯅ ꯁꯥꯎꯔꯒ ꯉꯥꯡꯉꯨ꯫ ꯃꯈꯣꯏ ꯆꯪꯉꯛꯄ ꯇꯟꯗꯅ ꯁꯨꯡꯆꯪ ꯍꯦꯛ ꯆꯪꯉꯔꯣꯏꯗꯕꯅꯤ꯫ ꯅꯪꯒꯤ ꯗꯥꯔ ꯃꯨꯠꯄꯗ ꯃꯣꯏ ꯌꯥꯎꯕꯤꯒꯗꯕ ꯅꯠꯇꯦ꯫ ꯅꯪꯁꯤꯗꯤ ꯄꯪꯉꯤꯗ꯫" ꯋꯥꯍꯩ ꯑꯗꯣ ꯍꯥꯏꯗꯨꯅ ꯈꯣꯝꯗꯣꯟꯅ ꯇꯣꯝꯕꯕꯨ ꯃꯄꯨꯛꯅꯤꯡ ꯑꯣꯟꯅꯅꯕ ꯍꯣꯠꯅꯔꯛꯏ꯫ ꯑꯄꯪꯕ ꯇꯣꯝꯕꯗꯨ ꯈꯣꯝꯗꯣꯟꯒꯤ ꯋꯥꯗꯨ ꯂꯣꯏꯅ ꯂꯧꯔꯝꯃꯤ꯫ "ꯑꯗꯣ ꯈꯣꯝꯗꯣꯟ, ꯑꯩ ꯋꯥ ꯑꯃꯈꯛꯇꯤ ꯍꯥꯏꯒꯦꯅꯦ꯫ ꯑꯩꯒꯤ ꯅꯨꯄꯤ ꯊꯣꯏꯕꯤꯁꯦ ꯑꯩꯅ ꯅꯝꯗꯨꯅ ꯇꯥꯟꯊꯣꯛꯈ꯭ꯔꯦꯅ ꯈꯜꯂꯁꯤꯅꯦ꯫ ꯑꯗꯣ ꯑꯩꯗꯤ ꯏꯇꯣꯝꯇ ꯏꯆꯥ ꯃꯌꯥꯝꯁꯤꯒ ꯍꯌꯦꯡ ꯀꯔꯝꯅ ꯂꯦꯟꯒꯅꯤ?" "ꯇꯣꯝꯕ ꯍꯥꯏꯕ ꯒꯙꯥ, ꯅꯪꯁꯦ ꯑꯣꯟꯊꯣꯛꯅꯁꯨ ꯄꯪꯈ꯭ꯔꯦꯗ꯫ ꯅꯪꯒꯤ ꯅꯨꯄꯤꯗꯨꯕꯨ ꯍꯦꯛ ꯇꯥꯟꯊꯣꯛꯈ꯭ꯔꯗꯤ ꯅꯪꯒꯤ ꯅꯨꯄꯤ ꯑꯃ ꯊꯤꯔꯗꯝꯅꯤ ꯀꯩꯅꯣ꯫" "ꯑꯦ, ꯑꯩꯗꯤ ꯀꯥꯏꯗꯩ ꯅꯨꯄꯤ ꯂꯧꯗꯣꯏꯕ? ꯑꯩꯅ ꯏꯔꯜ ꯏꯊꯨꯝ ꯃꯌꯥꯝ ꯑꯃ ꯄꯥꯏꯕꯁꯨ ꯅꯠꯇꯦ꯫ ꯑꯗꯨꯒꯤ ꯃꯊꯛꯇ ꯑꯩꯅ ꯁꯛꯁꯨ ꯌꯥꯝꯅ ꯐꯖꯗꯅ ꯇꯧꯕꯁꯨ ꯅꯠꯇꯦ꯫ ꯑꯩꯉꯣꯟꯗ ꯅꯨꯄꯤ ꯑꯃꯠꯇꯅ ꯌꯥꯔꯛꯀꯅꯤ ꯍꯥꯏꯕꯗꯤ ꯑꯩ ꯊꯥꯖꯕ ꯉꯝꯗꯦꯗ꯫" "ꯅꯪꯒꯤ ꯅꯨꯄꯤ ꯑꯍꯟꯗꯣ ꯆꯠꯇ ꯆꯠꯍꯟꯈꯣꯅꯦ꯫ ꯅꯪꯒꯤ ꯅꯨꯄꯤ ꯍꯥꯏꯗꯨꯗꯤ ꯑꯩꯅ ꯄꯤꯒꯅꯤꯅꯦ꯫ ꯅꯪꯅꯦ, ꯀꯩꯁꯨꯝꯇ ꯍꯦꯛ ꯋꯥꯔꯨꯅꯨ ꯑꯗꯨꯒꯤꯗꯃꯛꯇ꯫" "ꯅꯪꯗꯤ ꯀꯗꯥꯏꯗꯒꯤ ꯅꯨꯄꯤ?" "ꯑꯗꯨ ꯍꯪꯒꯅꯨꯅꯦ, ꯑꯩꯅ ꯄꯤꯔꯗꯤ ꯌꯥꯔꯕ ꯅꯠꯇ꯭ꯔꯣ ꯅꯪ?" "ꯍꯣꯏꯅꯦꯍꯦ, ꯑꯗꯨꯕꯨꯗꯤ ꯌꯥꯕ꯫ ꯑꯗꯨꯗ ꯍꯌꯦꯡ ꯑꯃꯨꯛ ꯐꯪꯗ꯭ꯔꯗꯤ ꯍꯥꯏꯗꯅ ꯋꯥꯕꯩ ꯋꯥꯅꯤ꯫ ꯑꯗꯣ ꯉꯥꯏꯈꯣꯅꯦ, ꯑꯗꯨꯒꯤ ꯅꯨꯄꯤꯗꯨꯅ ꯑꯩꯒꯤ ꯏꯆꯥꯅꯨꯄꯤꯁꯤꯡ ꯑꯁꯤꯕꯨ ꯇꯥꯊꯤ ꯇꯥꯑꯣꯏꯅ ꯇꯧꯕꯤꯔꯗꯤ ꯀꯝꯗꯧꯕ?" "ꯑꯗꯨꯗꯤ ꯅꯪꯒꯤ ꯈꯨꯠꯇ ꯂꯩꯔꯤ ꯀꯩꯅꯣ꯫ ꯑꯗꯨꯗ ꯌꯥꯝ ꯀꯥ ꯍꯦꯟꯅ ꯈꯟꯖꯤꯜꯂꯨꯅꯨꯗ꯫ ꯀꯩꯒꯤꯅꯣ ꯅꯪꯅ ꯑꯗꯨꯗ ꯌꯥꯝ ꯀꯥ ꯍꯦꯟꯅ ꯈꯟꯖꯤꯜꯂꯤꯕꯕꯣ?" "ꯍꯣꯏꯗ ꯍꯦ, ꯅꯪꯅꯕꯨ ꯍꯥꯏꯔꯗꯤ ꯂꯣꯏꯅ ꯌꯥꯕ ꯇꯥꯕꯅꯤ꯫" ꯑꯁꯨꯝꯅ ꯃꯈꯣꯏ ꯑꯅꯤ ꯋꯥꯔꯤ ꯋꯥꯇꯥꯏ ꯉꯥꯏꯍꯥꯛ ꯁꯥꯟꯅꯔꯕ ꯃꯇꯨꯡ ꯇꯣꯝꯕꯗꯨ ꯃꯌꯨꯝꯗ ꯍꯟꯖꯤꯟꯈ꯭ꯔꯦ꯫ ꯇꯣꯝꯕ ꯂꯥꯛꯄ ꯎꯕꯗ ꯆꯥꯛ ꯆꯥꯔꯝꯕ ꯃꯆꯥꯁꯤꯡꯗꯨ ꯇꯨꯝꯕ ꯂꯣꯏꯅ ꯆꯪꯅꯈ꯭ꯔꯦ꯫ ꯃꯄꯥꯗꯣ ꯑꯗꯨꯛꯀꯤ ꯃꯇꯤꯛ ꯀꯤꯕ ꯇꯟꯕ ꯄꯣꯛꯆꯔꯦ꯫ ꯊꯣꯏꯕꯤ ꯃꯥꯒꯤ ꯅꯨꯄꯥꯗ ꯌꯦꯡꯂꯒ, "ꯃꯈꯣꯏ ꯃꯄꯥ, ꯆꯥꯛ ꯊꯤꯔꯕꯅꯤ, ꯆꯥꯕꯤꯔꯔꯣ ꯂꯥꯛꯑꯣ꯫" "ꯆꯥꯛ ꯆꯥꯕꯒ ꯂꯥꯏꯔꯤ, ꯅꯪꯒ ꯋꯥꯔꯤ ꯌꯥꯝꯅ ꯁꯥꯟꯅꯈꯤꯒꯗꯕꯅꯦ꯫" "ꯀꯔꯤ ꯋꯥꯔꯤꯅꯣ ꯃꯈꯣꯏ ꯄꯄꯥ?" "ꯍꯟꯗꯛ ꯄꯣꯛꯂꯛꯀꯗꯧꯔꯤꯕ ꯑꯉꯥꯡꯁꯦ ꯅꯨꯄꯤꯔ ꯅꯨꯄꯥꯔ?" "ꯑꯗꯨꯕꯨ ꯋꯥꯅꯤꯅ ꯍꯪꯉꯤꯗꯨꯕꯨ ꯀꯃꯥꯏꯅ ꯇꯧꯕꯅꯣ? ꯆꯥꯛꯁꯦ ꯆꯥꯊꯣꯛꯑꯒ ꯏꯔꯦꯟꯖꯅ ꯑꯝꯇ ꯄꯣꯊꯥꯔꯨꯔꯣ ꯂꯥꯛꯑꯣ꯫" "ꯑꯩꯅ ꯍꯪꯉꯤꯁꯦ ꯈꯨꯝꯗ ꯈꯨꯝꯃꯨꯅꯦ꯫ ꯀꯩꯒꯤꯅꯣ ꯅꯪꯅ ꯋꯥ ꯁꯨꯝ ꯀꯣꯏꯊꯣꯛꯇꯅ ꯂꯩꯔꯤꯁꯦ? ꯍꯥ? ꯈꯨꯝꯃꯣ ꯌꯥꯝ ꯊꯨꯅ, ꯌꯥꯝ ꯊꯨꯅ ꯈꯨꯝꯃꯣ꯫" "ꯃꯈꯣꯏ ꯃꯄꯥ, ꯑꯩꯅ ꯅꯪꯉꯣꯟꯗ ꯑꯃꯨꯛ ꯑꯣꯟꯈꯠꯂꯒ ꯑꯗꯨꯒꯤ ꯋꯥꯍꯪ ꯑꯗꯣ ꯍꯪꯉꯛꯑꯗꯤ ꯃꯈꯣꯏ ꯃꯄꯥ ꯀꯔꯤ ꯈꯨꯝꯒꯅꯤ? ꯏꯆꯥ ꯅꯨꯄꯥꯗꯣ ꯑꯩꯅ ꯍꯦꯟꯅ ꯄꯥꯝꯂꯤꯕꯅꯤ꯫ ꯅꯨꯄꯤ ꯄꯣꯛꯂꯤꯕꯁꯦ ꯑꯩꯅ ꯄꯣꯛꯅꯤꯡꯗꯨꯅ ꯄꯣꯛꯄ꯭ꯔꯣ?" "ꯀꯔꯤꯒꯤꯅꯣ ꯅꯨꯄꯤ ꯑꯉꯥꯡꯅ ꯅꯆꯤꯟ ꯑꯣꯟꯈꯠꯇꯨꯅ ꯈꯨꯝꯂꯤꯕꯁꯦ, ꯍꯥ? ꯀꯔꯤꯒꯤꯅꯣꯕ? ꯅꯪ ꯑꯩꯅ ꯌꯦꯡꯒꯦꯅ ꯁꯨꯝ ꯌꯦꯡꯕꯅꯦ꯫ ꯏꯃꯥꯟꯅꯕ ꯈꯣꯡꯗꯣꯟꯒꯤ ꯅꯨꯄꯤꯅ ꯌꯥꯝ ꯍꯦꯜꯂꯦ ꯐꯕ꯫ ꯅꯪꯕꯨꯗꯤꯅꯦ ꯌꯥꯝ ꯍꯦꯜꯂꯦ ꯃꯥꯅ꯫ ꯆꯠꯂꯣ, ꯆꯠꯂꯣꯗꯤ ꯆꯠꯂꯣ, ꯅꯁꯛꯇꯨ ꯌꯦꯡꯅꯤꯡꯗꯦ꯫" ꯋꯥꯍꯩꯗꯣ ꯍꯥꯏꯗꯨꯅ ꯊꯣꯏꯕꯤꯕꯨ ꯏꯟꯒꯦ ꯇꯧꯔꯛꯏ꯫ ꯑꯗꯨꯕꯨ ꯊꯣꯏꯕꯤꯅ ꯐꯠ ꯆꯠꯊꯣꯛꯍꯧꯕꯅ ꯏꯟꯕꯃꯛꯇꯤ ꯏꯜꯍꯧꯗ꯭ꯔꯦ꯫ ꯊꯣꯏꯕꯤꯁꯨ ꯅꯨꯡꯉꯥꯏꯇ꯭ꯔꯦ ꯍꯥꯏꯕ ꯃꯇꯧ ꯎꯠꯇꯨꯅ, "ꯃꯈꯣꯏ ꯃꯄꯥ, ꯅꯪꯅ ꯑꯩꯉꯣꯟꯗ ꯇꯧꯔꯤꯕ ꯃꯇꯧꯁꯦ ꯌꯥꯝ ꯍꯥꯛꯃꯜꯂꯤ꯫ ꯁꯤꯕꯨ ꯃꯤꯅ ꯇꯧꯅꯕ ꯊꯕꯛꯂꯣ? ꯅꯪ ꯌꯥꯝ ꯐꯠꯃꯟꯗꯦ꯫ ꯅꯪꯒꯤ ꯃꯑꯣꯡꯁꯤꯅ ꯇꯥꯛꯄꯗꯤ ꯅꯪꯁꯦ ꯃꯤ ꯍꯥꯠꯄ ꯐꯥꯎꯕ ꯉꯝꯂꯛꯀꯗꯧꯔꯦ꯫" "ꯑꯗꯨ ꯈꯪꯂꯤꯕꯗꯣ ꯌꯥꯝ ꯐꯩ꯫ ꯆꯨꯝꯃꯦ, ꯑꯩ ꯃꯤ ꯍꯥꯠꯄ ꯐꯥꯎꯕ ꯉꯝꯂꯛꯀꯗꯧꯔꯕꯅꯦ꯫ ꯑꯗꯨꯅ ꯑꯩꯅ ꯍꯥꯠꯇ꯭ꯔꯤꯉꯩꯗ ꯅꯪ ꯌꯥꯝ ꯊꯨꯅ ꯆꯠꯍꯧꯔꯣ꯫ ꯅꯠꯇ꯭ꯔꯕꯗꯤ ꯅꯪ ꯑꯩꯒꯤ ꯈꯨꯠꯇ ꯂꯥꯟꯈꯤꯕ ꯇꯥꯔꯦ꯫" ꯃꯥꯒꯤ ꯅꯨꯄꯥꯒ ꯁꯨꯝ ꯃꯥꯟꯅꯕ ꯇꯜꯂꯛꯂꯕ꯭ꯔꯥ ꯀꯔꯤꯅꯣ, ꯊꯣꯏꯕꯤꯗꯨ ꯐꯨꯛ ꯍꯧꯒꯠꯇꯨꯅ ꯊꯣꯛꯈ꯭ꯔꯦ꯫ ꯇꯣꯝꯕ ꯁꯥꯎꯗꯤ ꯌꯥꯝ ꯁꯥꯎꯅꯤꯡꯂꯝꯃꯤ, ꯑꯗꯨꯕꯨ ꯃꯈꯥ ꯇꯥꯔꯨꯗ꯭ꯔꯦ꯫ ꯆꯥꯛ ꯂꯥꯝꯂꯛꯂꯕ꯭ꯔꯥ ꯀꯔꯤꯅꯣ, ꯃꯥꯒꯤ ꯆꯥꯛ ꯁꯔꯨꯛ ꯑꯗꯨ ꯊꯣꯡꯒꯠꯇꯨꯅ ꯏꯔꯦꯟꯖꯅ ꯆꯥꯕ ꯍꯧꯈ꯭ꯔꯦ꯫ ꯅꯥꯀꯜ ꯑꯃꯔꯣꯝꯗꯅ ꯈꯣꯝꯗꯣꯟꯗꯨ ꯇꯨꯝꯗꯨꯅ ꯂꯩꯔꯤꯕ ꯃꯥꯒꯤ ꯅꯨꯄꯤꯒꯤ ꯃꯅꯥꯛꯇ ꯆꯪꯂꯛꯇꯨꯅ ꯃꯥꯒꯤ ꯅꯨꯄꯤꯕꯨ ꯇꯞꯅ ꯀꯧꯔꯝꯃꯤ꯫ "ꯁꯈꯤ, ꯁꯈꯤ, ꯇꯥꯕ꯭ꯔꯣ ꯅꯪꯕꯣ?" ꯁꯈꯤꯗꯣ ꯈꯨꯝꯅꯤꯡꯒꯨꯝ ꯈꯨꯝꯅꯤꯡꯗꯒꯨꯝ ꯇꯧꯗꯨꯅ ꯇꯞꯅ ꯈꯨꯝꯂꯛꯏ꯫ "ꯀꯩꯗꯧꯔꯦ?" ꯑꯁꯨꯝꯅ ꯌꯥꯝꯅ ꯕꯦꯕꯥꯔ ꯌꯥꯎꯗꯅ ꯈꯨꯝꯂꯛꯏ꯫ ꯈꯣꯝꯗꯣꯟꯗꯨ ꯀꯤꯊꯤ ꯀꯤꯔꯨꯝ ꯇꯧꯗꯨꯅ ꯃꯈꯥ ꯇꯥꯅ ꯍꯥꯏꯔꯛꯏ, "ꯑꯩꯒꯤ ꯆꯥꯛ ꯄꯤꯌꯨ ꯂꯥꯛꯑꯣ꯫" "ꯍꯩꯃꯥ, ꯅꯪꯒꯤ ꯆꯥꯛ ꯁꯔꯨꯛ ꯍꯥꯏꯕ? ꯂꯩꯇꯦ, ꯂꯩꯇꯦ꯫ ꯅꯪꯒꯤ ꯆꯥꯛ ꯁꯔꯨꯛꯇꯤꯅꯦ, ꯍꯥꯞꯁꯨ ꯍꯥꯞꯇꯅ꯫ ꯀꯗꯥꯏꯗꯒꯤ ꯄꯤꯒꯗꯣꯏꯅꯣ? ꯆꯠꯂꯣ, ꯆꯠꯂꯣ ꯑꯥꯗ꯫ ꯉꯥꯛꯇ ꯏꯪꯅ ꯇꯨꯝꯒꯦ꯫" ꯑꯗꯨ ꯍꯥꯏꯔꯒ ꯐꯠ ꯍꯦꯛꯇ ꯇꯨꯝꯊꯈꯤ꯫ ꯈꯣꯝꯗꯣꯟꯗꯨ ꯐꯅ ꯁꯥꯎꯅꯤꯡꯂꯕꯁꯨ ꯎꯄꯥꯏ ꯂꯩꯇꯦ꯫ ꯃꯥꯒꯤ ꯅꯨꯄꯤꯗ ꯀꯔꯤꯁꯨ ꯍꯥꯏꯔꯨꯕꯗꯤ ꯉꯝꯗ꯭ꯔꯦ꯫ ꯆꯥꯛꯁꯪꯗ ꯆꯪꯂꯛꯇꯨꯅ ꯏꯁꯤꯡ ꯈꯔ ꯊꯛꯂꯕ ꯃꯇꯨꯡꯗ ꯈꯣꯝꯗꯣꯟ ꯃꯌꯨꯝꯗꯒꯤ ꯐꯠ ꯊꯣꯔꯛꯇꯨꯅ ꯂꯩꯔꯥꯡꯒꯤ ꯃꯅꯥꯛꯇ ꯂꯥꯛꯏ꯫ ꯈꯣꯝꯗꯣꯟ ꯂꯥꯛꯄ ꯎꯕꯗ ꯂꯩꯔꯥꯡ ꯅꯣꯛꯐꯦꯠ ꯅꯣꯛꯐꯦꯠ ꯇꯧꯗꯨꯅ ꯈꯣꯝꯗꯣꯟꯗ ꯌꯦꯡꯂꯒ, "ꯇꯥ ꯈꯣꯝꯗꯣꯟ, ꯀꯔꯤꯒꯤꯅꯣ ꯅꯪꯅ ꯑꯩꯕꯨ ꯀꯨꯏꯅ ꯀꯨꯏꯅ ꯊꯥꯗꯣꯛꯇꯨꯅ ꯆꯠꯂꯤꯕ? ꯑꯩꯈꯣꯏ ꯇꯥꯆꯧꯅ ꯑꯩꯕꯨ ꯁꯤꯗ ꯂꯩꯕ ꯌꯥꯔꯣꯏ ꯍꯥꯏꯔꯝꯃꯤ꯫ ꯉꯁꯤꯃꯛ ꯑꯩꯕꯨ ꯄꯨꯔꯒ ꯆꯠꯇꯕ ꯌꯥꯔꯣꯏ ꯅꯪ꯫" "ꯂꯩꯔꯥꯡ, ꯑꯩꯁꯦ ꯌꯨꯝꯗꯒꯤ ꯃꯊꯥ ꯌꯥꯝꯅ ꯁꯥꯔꯒ ꯂꯥꯛꯂꯤꯕꯅꯤꯀꯣ꯫ ꯆꯠꯄꯒ ꯑꯝꯇ ꯉꯥꯏꯈꯣ꯫ ꯑꯗꯨ ꯆꯥꯛꯀ ꯂꯩꯇ꯭ꯔꯕꯣ? ꯈꯤꯇ ꯆꯥꯒꯦ꯫ ꯄꯨꯛꯁꯦ ꯂꯥꯝꯕꯅ ꯄꯠ ꯇꯠ ꯇꯧꯔꯦ꯫" "ꯍꯣꯏꯅꯦ, ꯆꯥꯛꯄꯨꯗꯤ ꯂꯩꯌꯦ, ꯆꯥꯎꯋꯣ꯫ ꯑꯗꯣ ꯑꯩꯈꯣꯏ ꯇꯥꯆꯧꯅ ꯃꯥ ꯍꯜꯂꯛꯄꯗ ꯑꯩ ꯂꯩꯔꯝꯒꯅꯨ ꯍꯥꯏꯔꯝꯃꯤ꯫ ꯅꯪꯅꯁꯨ ꯑꯩꯕꯨ ꯄꯨꯕ ꯉꯝꯃꯣꯏ ꯍꯥꯏ꯫ ꯑꯗꯨꯗꯤ ꯑꯩ ꯏꯇꯣꯝꯇ ꯁꯤꯖꯈꯤꯕ ꯇꯥꯕꯅꯤ꯫" "ꯂꯩꯔꯥꯡ, ꯀꯔꯤ ꯋꯥꯉꯥꯡ ꯁꯉꯥꯡꯅꯣ ꯑꯗꯨꯕꯣ? ꯑꯗꯨꯝꯅ ꯉꯥꯡꯒꯅꯨꯁꯦ꯫ ꯅꯪꯁꯦ ꯑꯩꯒꯤ ꯅꯨꯄꯤꯅꯤ, ꯑꯩꯒꯤ ꯅꯨꯄꯤ꯫ ꯑꯩꯒꯤ ꯅꯨꯄꯤꯅꯕꯨ ꯑꯁꯨꯝꯅ ꯉꯥꯡꯕ ꯍꯧꯅꯕ꯭ꯔꯣ?" "ꯑꯗꯨꯗꯤ ꯑꯩ ꯀꯗꯥꯏꯗ ꯂꯩꯌꯣ ꯍꯥꯏꯕꯅꯣ? ꯍꯥ? ꯀꯗꯥꯏꯗ ꯂꯩꯌꯣ ꯍꯥꯏꯅꯣꯕ ꯑꯗꯨꯗꯤ?" "ꯅꯣꯏ ꯇꯥꯆꯧꯅ ꯉꯥꯡꯕ ꯋꯥꯕꯨ ꯋꯥ ꯑꯣꯏꯅ ꯈꯜꯂꯤ꯫ ꯃꯆꯤꯟꯅꯤ꯫ ꯐꯅꯅꯕ ꯁꯨꯝ ꯉꯥꯡꯖꯔꯤꯕꯅꯤ꯫ ꯍꯟꯗꯛ ꯊꯥ ꯑꯁꯤꯗ ꯑꯩꯅ ꯅꯪꯕꯨ ꯁꯣꯏꯗꯅ ꯄꯨꯔꯗꯧꯅꯤ꯫ ꯅꯪꯅꯦ, ꯀꯩꯝꯇ ꯈꯜꯂꯨꯅꯨꯀꯣ꯫" "ꯅꯪꯅ ꯑꯗꯨꯃꯥꯏꯅ ꯍꯥꯏꯔꯛꯏꯁꯦ ꯃꯇꯝ ꯀꯌꯥꯝꯗꯤ ꯁꯥꯡꯉꯒꯦ? ꯑꯩꯕꯨ ꯍꯜꯂꯛꯄꯤꯅꯤ ꯍꯥꯏꯅ ꯅꯪꯅ ꯎꯁꯤꯠꯇꯕ ꯅꯠꯇ꯭ꯔꯣ? ꯑꯩꯈꯣꯏ ꯑꯅꯤꯅ ꯅꯨꯃꯤꯠ ꯃꯁꯤꯡ ꯈꯪꯗꯅ ꯁꯤꯗ ꯁꯨꯃꯥꯏꯅ ꯁꯨꯝ ꯂꯩꯔꯦ ꯍꯥꯏꯕ ꯑꯩꯈꯣꯏ ꯇꯥꯆꯧꯅ ꯈꯪꯕꯗꯒꯤ ꯑꯩꯈꯣꯏ ꯇꯥꯆꯧꯅ ꯑꯩꯕꯨ ꯁꯥꯎꯔꯤꯕꯅꯤ꯫ ꯃꯗꯨ ꯅꯪ ꯀꯔꯤꯒꯤ ꯈꯪꯗꯦ?" "ꯈꯪꯉꯤ, ꯑꯩ ꯄꯨꯝꯅꯃꯛ ꯂꯣꯏꯅ ꯈꯪꯉꯤ꯫ ꯈꯪꯗꯕ ꯅꯠꯇꯦ, ꯑꯩ ꯂꯣꯏꯅ ꯈꯪꯉꯤ꯫ ꯑꯗꯨꯕꯨꯅꯦ, ꯃꯇꯥꯡ ꯑꯃ ꯉꯥꯏꯔꯤꯕꯅꯤ ꯍꯥꯏꯔꯤꯁꯤꯅꯤ꯫" "ꯐꯔꯦ, ꯐꯔꯦ, ꯍꯟꯗꯛ ꯊꯥꯁꯤꯗ ꯅꯪꯅ ꯑꯩꯕꯨ ꯄꯨꯁꯤꯟꯒꯅꯤ ꯍꯥꯏꯕꯗꯣ ꯑꯩ ꯌꯥꯔꯒꯦ꯫ ꯑꯗꯣ ꯅꯪꯒꯤ ꯅꯨꯄꯤ ꯑꯍꯟꯗꯣ ꯌꯨꯝꯗ ꯊꯝꯃꯝꯕ ꯌꯥꯔꯣꯏ꯫ ꯃꯥꯅ ꯑꯩꯉꯣꯟꯗ ꯉꯥꯡꯈꯤꯕ, ꯑꯩꯉꯣꯟꯗ ꯇꯧꯈꯤꯕ ꯃꯑꯣꯡ ꯄꯨꯝꯕꯗꯣ ꯑꯩ ꯀꯩꯁꯨ ꯀꯥꯎꯕ ꯂꯩꯇꯦ꯫ ꯀꯣꯛꯁꯤꯗ ꯑꯗꯨꯝ ꯅꯤꯡꯁꯤꯡꯗꯨꯅ ꯂꯩ꯫" "ꯍꯣꯏꯅꯦ, ꯑꯗꯨꯃꯥꯏꯅ ꯐꯖꯅ ꯍꯥꯏꯌꯨꯗꯅ ꯂꯩꯔꯥꯡ ꯅꯪꯕꯣ꯫ ꯅꯪꯁꯦ ꯌꯥꯝ ꯄꯪꯕ꯭ꯔꯥ ꯈꯟꯕꯅꯤ꯫ ꯑꯗꯣ ꯁꯤꯡꯕꯗꯤ ꯑꯣꯈꯥꯛ ꯁꯤꯡꯕꯖꯥꯠꯅꯤꯀꯣ꯫ ꯅꯆꯦ ꯁꯈꯤꯅ ꯑꯩꯒꯤ ꯌꯨꯝꯗ ꯂꯩꯔꯛꯏꯁꯦ ꯃꯇꯝ ꯌꯥꯝꯅ ꯁꯥꯡꯉꯤ꯫ ꯑꯗꯨꯅ ꯍꯟꯗꯛꯇꯤ ꯃꯥ ꯑꯃꯨꯛ ꯆꯠꯍꯟꯈ꯭ꯔꯒ ꯅꯪ ꯑꯃꯨꯛ ꯄꯨꯁꯤꯟꯗꯨꯅ ꯊꯝꯂꯗꯧꯅꯤ꯫ ꯀꯩꯝꯇ ꯈꯜꯂꯨꯔꯅꯨꯁꯦ꯫" ꯈꯣꯝꯗꯣꯟꯅ ꯋꯥ ꯍꯥꯏꯕ ꯂꯣꯏꯕꯗ ꯉꯥꯏꯔꯤ꯫ ꯀꯗꯣꯝꯗꯒꯤꯅꯣ ꯈꯪꯍꯧꯗꯦ, ꯁꯈꯤꯗꯨ ꯐꯠ ꯄꯥꯏꯁꯤꯜꯂꯛꯇꯨꯅ ꯈꯣꯝꯗꯣꯟꯒꯤ ꯃꯃꯥꯏ ꯑꯗꯨꯗ ꯈꯨꯄꯥꯛꯅ ꯊꯥꯔꯒ, "ꯀꯔꯤ? ꯅꯪꯅ ꯍꯧꯖꯤꯛ ꯍꯥꯏꯈꯤꯕꯗꯨ ꯀꯔꯤꯅꯣ? ꯍꯥ? ꯀꯔꯤꯅꯣꯕ? ꯅꯪꯒꯤꯗꯣ ꯑꯩꯕꯨ ꯎꯁꯤꯠꯇ꯭ꯔꯤꯕꯅꯤꯅꯦ꯫ ꯍꯜꯂꯛꯄꯤ ꯑꯁꯤꯒꯤ ꯃꯃꯥꯡꯗ ꯑꯩꯕꯨ ꯌꯣꯟꯕ ꯅꯠꯇ꯭ꯔꯣ? ꯅꯪ ꯑꯩꯕꯨ ꯌꯣꯟꯕ ꯅꯠꯇ꯭ꯔꯕ?" ꯁꯈꯤꯅ ꯇꯧꯔꯛꯂꯤꯕ ꯃꯑꯣꯡꯗꯨꯗ ꯈꯣꯝꯗꯣꯟꯗꯨ ꯄꯨꯡꯉꯛ ꯉꯛꯈ꯭ꯔꯦ꯫ ꯂꯩꯔꯥꯡꯗ ꯌꯦꯡꯂꯒ ꯑꯣꯏꯅ ꯁꯥꯎꯁꯤꯜꯂꯛꯏ꯫ "ꯂꯩꯔꯥꯡ, ꯅꯪꯁꯨ ꯐꯠꯃꯟꯗꯦ꯫ ꯃꯤꯒꯤ ꯃꯇꯩ ꯃꯅꯥꯎ ꯀꯥꯏꯅꯅꯕ ꯁꯤꯜꯂꯤꯗꯨ ꯀꯩꯒꯤꯅꯣ? ꯅꯪꯒꯤ ꯃꯑꯣꯡꯗꯨꯅꯅꯦ ꯑꯩꯒꯤ ꯅꯨꯄꯤꯅ ꯑꯩꯉꯣꯟꯗ ꯁꯥꯎꯔꯒ ꯑꯩꯒꯤ ꯆꯥꯛ ꯑꯝꯇ ꯍꯥꯄꯛꯇ꯭ꯔꯤꯁꯦ꯫ ꯅꯪꯁꯦ ꯌꯥꯝ ꯐꯠꯇꯕ ꯅꯨꯄꯤꯅꯤ꯫ ꯃꯤꯒꯤ ꯏꯃꯨꯡ ꯃꯅꯨꯡ ꯀꯥꯏꯅꯅꯕ ꯁꯤꯟꯕ ꯅꯨꯄꯤꯅꯤ꯫" ꯂꯩꯔꯥꯡꯗꯤ ꯉꯛꯈ꯭ꯔꯦ꯫ ꯈꯣꯝꯗꯣꯟꯅ ꯉꯥꯡꯂꯛꯂꯤꯕ ꯃꯌꯥꯝ ꯑꯗꯨ ꯇꯥꯕꯗ ꯌꯥꯝ ꯁꯥꯎꯅ ꯈꯨꯝꯂꯛꯏ꯫ "ꯇꯥ ꯈꯣꯝꯗꯣꯟ, ꯅꯪꯅ ꯉꯥꯡꯂꯤꯕ ꯃꯌꯥꯝꯗꯣ ꯀꯩꯅꯣ? ꯍꯥ? ꯀꯩꯅꯣꯕ?" ꯈꯣꯝꯗꯣꯟꯅ ꯋꯥ ꯑꯃ ꯐꯥꯎꯕ ꯈꯨꯝꯕ ꯅꯪꯗ꯭ꯔꯤꯉꯩ ꯁꯈꯤꯅ ꯐꯠ ꯈꯨꯝꯂꯛꯏ꯫ "ꯍꯣ ꯏꯕꯦꯝꯃ, ꯂꯩꯁꯛ ꯂꯩꯆꯨ ꯌꯥꯝ ꯍꯦꯟꯕꯤ꯫ ꯅꯪꯒꯤ ꯂꯩꯁꯛ ꯂꯩꯆꯨꯗꯣ ꯈꯔꯗ ꯐꯥꯖꯤꯟꯕꯤꯌꯨꯗꯣ꯫ ꯅꯠꯇ꯭ꯔꯕꯗꯤ ꯈꯣꯏꯃꯨꯁꯤꯡꯁꯦ ꯃꯌꯨꯝ ꯃꯌꯨꯝꯗ ꯑꯃꯠꯇ ꯂꯩꯕ ꯉꯝꯅꯗ꯭ꯔꯦꯅꯦ ꯏꯕꯦꯝꯃ꯫" ꯂꯩꯔꯥꯡꯗꯨ ꯌꯥꯝ ꯁꯥꯎꯅꯤꯡꯂꯦ ꯃꯌꯨꯝꯗꯒ ꯂꯥꯛꯂꯒ ꯑꯗꯨꯝꯅ ꯉꯥꯡꯕꯗꯨꯗ꯫ ꯈꯣꯝꯗꯣꯟꯗ ꯃꯃꯤꯠ ꯑꯗꯨ ꯐꯩꯅ ꯌꯦꯡꯂꯒ, "ꯇꯥ ꯈꯣꯝꯗꯣꯟ, ꯅꯪꯒꯤ ꯅꯇꯨ ꯑꯉꯥꯎꯕꯤꯁꯦ ꯄꯨꯔꯒ ꯌꯥꯝ ꯊꯨꯅ ꯆꯠꯍꯧꯔꯣ꯫ ꯅꯠꯇ꯭ꯔꯕꯗꯤ ꯅꯪꯒꯤ ꯅꯨꯄꯤꯁꯦ ꯑꯩꯅ ꯍꯥꯠꯈꯤꯕ ꯇꯥꯔꯦ꯫" ꯃꯐꯝ ꯑꯗꯨꯗ ꯀꯨꯏꯅ ꯁꯥꯡꯅ ꯂꯩꯕꯗ ꯑꯐꯕ ꯑꯣꯏꯔꯔꯣꯏ ꯍꯥꯏꯕꯗꯤ ꯁꯈꯤ ꯃꯁꯥꯅ ꯑꯗꯨꯝ ꯈꯪꯖꯩ꯫ ꯃꯥꯒꯤ ꯅꯨꯄꯥꯗ ꯌꯥꯝꯅ ꯁꯥꯎꯅꯤꯡꯅ ꯃꯥ ꯂꯥꯛꯏꯉꯩꯁꯤꯗ ꯆꯝꯅ ꯍꯟꯈꯤꯕ ꯄꯥꯝꯗ꯭ꯔꯗꯨꯅ ꯂꯩꯔꯥꯡꯒꯤ ꯃꯃꯥꯏꯗ ꯈꯨꯄꯥꯛꯅ ꯀꯟꯅ ꯊꯥꯔꯛꯏ꯫ ꯐꯪꯉꯤꯉꯩ ꯑꯗꯨꯗ ꯐꯨꯍꯧꯔꯒꯦ ꯃꯇꯥꯒꯨꯝꯅ ꯀꯟꯅꯅꯤ ꯊꯥꯔꯛꯂꯤꯕꯗꯣ, ꯑꯗꯨꯒ ꯃꯈꯥ ꯇꯥꯅ ꯍꯥꯏꯔꯛꯏ, "ꯆꯥꯎꯈꯠꯇꯕꯤ, ꯅꯨꯄꯤ ꯑꯃ ꯑꯣꯏꯔꯕꯗꯤ ꯐꯖꯅ ꯂꯩꯕ ꯇꯝꯃꯨ꯫ ꯑꯗꯨꯅꯅꯦ ꯅꯨꯄꯤ ꯑꯣꯏꯕꯤ ꯅꯪꯒꯤ ꯅꯒꯨꯟ ꯑꯣꯏꯒꯗꯧꯔꯤꯕꯅꯤ꯫ ꯅꯨꯄꯥ ꯑꯃꯗ ꯑꯃꯨꯛ, ꯑꯃꯗ ꯑꯃꯨꯛ꯫ ꯌꯨꯝ ꯁꯨꯝ ꯄꯥꯜ ꯂꯩꯗꯨ ꯁꯔꯨꯛꯄꯨꯗꯤꯅꯦ ꯀꯣꯛ ꯁꯤꯖꯈꯣ꯫ ꯑꯗꯨꯅ ꯅꯪꯒꯤ ꯄꯨꯛꯅꯤꯡ ꯑꯗꯣ ꯁꯥꯟꯇꯤ ꯐꯪꯒꯅꯤ꯫ ꯀꯔꯤꯕꯨ ꯊꯣꯛꯑꯦꯅ ꯇꯧꯔꯤꯕꯅꯣ?" ꯑꯗꯨ ꯍꯥꯏꯔꯒ ꯐꯠ ꯆꯠꯈꯤꯒꯦ ꯇꯧꯕꯅꯤ꯫ ꯃꯥꯒꯤ ꯅꯨꯄꯥꯅ ꯂꯩꯔꯥꯡꯒꯤ ꯃꯈꯨꯠ ꯐꯥꯖꯤꯟꯗꯨꯅ ꯊꯝꯃꯦ ꯍꯥꯏꯕꯗꯤ ꯈꯪꯉꯤ꯫ ꯃꯥꯁꯨ ꯃꯥꯒꯤ ꯅꯨꯄꯥꯗ ꯑꯃꯨꯛ ꯑꯣꯟꯁꯤꯟꯗꯨꯅ, "ꯊꯥꯗꯣꯛꯑꯣ! ꯀꯔꯤꯒꯤ ꯃꯥꯒꯤ ꯃꯈꯨꯠ ꯐꯥꯖꯤꯜꯂꯤꯕꯅꯣ? ꯌꯥꯝ ꯊꯨꯅ ꯊꯥꯗꯣꯛꯑꯣ! ꯑꯗꯨꯒ ꯑꯩꯕꯨ ꯑꯃꯨꯛ ꯐꯨꯍꯜꯂꯨ꯫ ꯌꯦꯡꯁꯤ ꯀꯔꯤ ꯊꯣꯛꯑꯦꯗꯅ꯫ ꯍꯧꯗꯣꯡ ꯂꯝꯕꯣꯏꯕ, ꯏꯀꯥꯏ ꯈꯪꯗꯕ ꯅꯪꯁꯨꯅꯦ, ꯌꯨꯝꯗ ꯍꯜꯂꯛꯀꯅꯨ꯫ ꯁꯤꯗ ꯑꯗꯨꯝ ꯂꯩꯍꯧ꯫" ꯑꯗꯨ ꯍꯥꯏꯔꯝꯂꯒ ꯐꯠ ꯆꯠꯈꯤ꯫ ꯃꯥꯒꯤ ꯅꯨꯄꯤ ꯁꯈꯤ ꯍꯦꯛ ꯆꯠꯈꯤꯕꯒ ꯂꯩꯔꯥꯡꯒꯤ ꯃꯈꯨꯠ ꯐꯥꯖꯤꯜꯂꯤꯕꯗꯨ ꯈꯪꯊꯥ ꯍꯦꯛ ꯊꯥꯗꯣꯔꯛꯏ꯫ ꯂꯩꯔꯥꯡ ꯑꯗꯨ ꯁꯥꯎꯅ ꯈꯣꯝꯗꯣꯟꯗ ꯌꯦꯡꯂꯒ ꯍꯥꯏꯔꯛꯏ, "ꯇꯥ ꯈꯣꯝꯗꯣꯟ, ꯅꯪꯃꯛꯅꯁꯨ ꯑꯩꯒꯤ ꯈꯨꯠꯁꯦ ꯐꯥꯖꯤꯜꯂꯒ ꯅꯪꯒꯤ ꯅꯨꯄꯤꯗꯨꯅ ꯐꯨꯍꯜꯂꯝꯕ ꯅꯠꯇ꯭ꯔꯣ? ꯆꯠꯂꯣ, ꯅꯁꯛꯇꯨ ꯌꯦꯡꯗꯦ, ꯌꯥꯝ ꯊꯨꯅ ꯆꯠꯈ꯭ꯔꯣ ꯆꯠꯂꯣ ꯅꯪ꯫" ꯂꯩꯔꯥꯡꯅ ꯁꯥꯎꯕ ꯁꯥꯎꯗꯕ ꯃꯥ ꯈꯪꯗꯦ, ꯃꯥꯒꯤ ꯏꯃꯨꯡꯗ ꯏꯪꯅ ꯆꯤꯛꯅ ꯐꯖꯅ ꯂꯩꯇꯕ ꯌꯥꯗꯦ, ꯁꯤ ꯈꯛꯇꯅꯤ ꯃꯥꯅ ꯈꯟꯖꯕ ꯍꯥꯏꯕꯕꯨ꯫ ꯃꯇꯥꯠ ꯍꯩꯕ ꯈꯣꯝꯗꯣꯟ ꯑꯗꯨ ꯂꯩꯔꯥꯡꯕꯨ ꯊꯦꯝꯅꯅꯕ ꯍꯣꯠꯅꯔꯛꯏ꯫ "ꯑꯁ, ꯂꯩꯔꯥꯡ, ꯅꯪ ꯁꯤꯗꯤ ꯄꯪꯉꯤꯍꯦ꯫ ꯅꯪ ꯌꯥꯝꯅ ꯄꯪꯃꯜꯂꯤꯀꯣ꯫ ꯁꯥꯎꯔꯅꯨ, ꯑꯩ ꯆꯠꯂꯒꯦ꯫ ꯍꯌꯦꯡ ꯉꯟꯅ ꯂꯥꯛꯀꯦ꯫ ꯅꯪ ꯁꯥꯎꯕ ꯐꯔꯣꯀꯣ꯫" ꯋꯥꯍꯩꯗꯣ ꯍꯥꯏꯔꯝꯂꯒ ꯈꯣꯝꯗꯣꯟ ꯃꯐꯝ ꯑꯗꯨꯗꯒꯤ ꯈꯣꯡꯂꯩ ꯊꯨꯅ ꯆꯠꯈꯤꯔꯝꯃꯤ꯫ ꯂꯩꯔꯥꯡ ꯑꯗꯨ ꯄ꯭ꯔꯣꯛ ꯄ꯭ꯔꯣꯛ ꯍꯦꯛ ꯆꯥꯛꯇꯨꯅ ꯂꯩꯍꯧꯏ꯫ ꯈꯣꯝꯗꯣꯟꯒꯤ ꯇꯨꯡ ꯏꯟꯗꯨꯅ ꯅꯝꯗꯅ ꯍꯦꯛ ꯆꯠꯁꯤꯟꯕ ꯌꯥꯏ꯫ ꯑꯗꯨꯕꯨ ꯁꯈꯤꯒ ꯃꯨꯛꯅꯕꯗꯨ ꯃꯥ ꯇꯁꯦꯡꯅ ꯇꯜꯂꯤ꯫ ꯃꯗꯨꯒꯤ ꯃꯊꯛꯇ ꯃꯥꯒꯤ ꯏꯃꯨꯡꯒꯤ ꯃꯤꯁꯤꯡꯅ ꯃꯉꯣꯟꯗ ꯇꯧꯔꯛꯀꯗꯕ ꯃꯑꯣꯡ ꯄꯨꯝꯕ ꯃꯥ ꯈꯪꯏ꯫ ꯁꯣꯝꯗꯅ ꯊꯣꯏꯕꯤꯗꯣ ꯑꯉꯥꯡ ꯎꯅꯔꯝꯗꯥꯏ ꯃꯇꯝ ꯑꯗꯨ ꯌꯧꯁꯤꯜꯂꯛꯂꯦ꯫ ꯀꯔꯤꯒꯨꯝꯕ ꯃꯥꯅ ꯍꯟꯗꯛ ꯄꯣꯛꯂꯛꯀꯗꯧꯔꯤꯕ ꯃꯆꯥ ꯑꯁꯤ ꯅꯨꯄꯥ ꯑꯣꯏꯔꯒꯗꯤ ꯐꯩ, ꯅꯠꯇꯗꯅ ꯃꯆꯥꯅꯨꯄꯤ ꯑꯣꯏꯅ ꯄꯣꯛꯂꯕ ꯊꯣꯛꯂꯕꯗꯤ ꯃꯥꯗ ꯅꯠꯇꯅ ꯑꯉꯥꯡ ꯑꯗꯨꯁꯨ ꯌꯥꯎꯅ ꯍꯥꯠꯈꯤꯕ ꯇꯥꯔꯦ ꯍꯥꯏꯅ ꯃꯇꯣꯝꯇ ꯈꯜꯂꯤ꯫ ꯃꯁꯥꯅꯗꯤ ꯅꯨꯄꯥ ꯄꯣꯛꯀꯅꯤ ꯍꯥꯏꯕ ꯊꯥꯖꯕ ꯉꯝꯗ꯭ꯔꯦ꯫ ꯃꯔꯥꯏꯕꯛꯅ ꯊꯤꯔꯤꯕꯁꯨ ꯃꯥꯒꯤ ꯃꯄꯥꯝ ꯂꯝꯗꯝ ꯑꯗꯨ ꯑꯔꯥꯞꯄ ꯈꯨꯡꯒꯪ ꯑꯃꯗꯒꯤ ꯑꯣꯏꯕꯅ ꯃꯥꯅ ꯆꯠꯄ ꯉꯝꯂꯝꯗꯦ꯫ ꯃꯗꯨꯒꯤꯁꯨ ꯃꯊꯛꯇ ꯃꯥꯒꯤ ꯃꯃꯥ ꯃꯄꯥꯗꯤ ꯃꯥꯅ ꯂꯩꯁꯥꯔꯤꯉꯩꯗ ꯂꯩꯈꯤꯗ꯭ꯔꯦ꯫ ꯃꯕꯨꯡ ꯑꯃꯈꯛ ꯂꯩꯕꯗꯨꯁꯨ ꯃꯅꯝꯃꯅ ꯄꯨꯔꯒ ꯆꯠꯈ꯭ꯔꯦ꯫ ꯃꯇꯣꯝꯇ ꯃꯪꯕ ꯌꯥꯕ ꯃꯪꯂꯕ ꯃꯇꯨꯡ ꯐꯨꯛ ꯍꯧꯒꯠꯇꯨꯅ ꯆꯠꯄ ꯍꯧꯈ꯭ꯔꯦ꯫ ꯆꯠꯂꯝꯗꯥꯏ ꯃꯤꯀꯨꯞ ꯑꯁꯤꯗ ꯃꯆꯥꯁꯤꯡ ꯑꯗꯨ ꯌꯥꯝꯗꯤ ꯌꯦꯡꯅꯤꯡꯕꯅꯤ, ꯑꯗꯨꯕꯨ ꯌꯦꯡꯉꯛꯇ꯭ꯔꯦ꯫ ꯃꯔꯝꯗꯤ ꯃꯈꯣꯏꯅ ꯌꯦꯡꯈꯤꯕ ꯊꯣꯛꯂꯕꯗꯤ ꯃꯥꯅ ꯁꯨꯃꯥꯏꯅ ꯂꯥꯛꯂꯤꯕꯁꯤ ꯂꯥꯛꯄ ꯌꯥꯔꯔꯣꯏ ꯈꯟꯗꯨꯅ꯫ "ꯋꯥꯏꯗꯀꯣ, ꯅꯨꯄꯤ ꯑꯣꯏꯕꯤ ꯅꯪꯒꯤ ꯄꯨꯟꯁꯤꯁꯦ꯫ ꯀꯔꯤꯒꯤꯅꯣ ꯑꯁꯨꯛ ꯌꯥꯝꯅ ꯅꯣꯡꯗꯝ ꯊꯤꯅ ꯄꯣꯛꯄꯤꯔꯝꯂꯤꯕꯁꯤꯕꯣ? ꯅꯨꯄꯥ ꯅꯈꯣꯏꯁꯦ ꯐꯠꯁꯨ ꯑꯣꯟꯊꯣꯛꯅ ꯐꯠꯇꯦꯗꯀꯣ꯫" ꯑꯁꯨꯝꯅ ꯃꯆꯤꯟꯗ ꯃꯨꯔꯨꯝ ꯃꯨꯔꯨꯝ ꯁꯣꯟꯗꯨꯅ ꯂꯥꯛꯄꯅ ꯐꯅꯗꯤ ꯁꯥꯡꯅ ꯂꯥꯛꯂꯦ꯫ ꯁꯣꯝꯗꯅ ꯃꯆꯥꯁꯤꯡꯅ ꯃꯃꯥ ꯀꯨꯏꯅ ꯎꯔꯛꯇ꯭ꯔꯕꯗ ꯃꯃꯥ ꯊꯣꯏꯕꯤꯕꯨ ꯀꯣꯏꯊꯤ ꯊꯤꯕ ꯍꯧꯔꯛꯂꯦ꯫ ꯃꯄꯥꯒꯤ ꯃꯅꯥꯛꯇ ꯆꯪꯁꯤꯟꯗꯨꯅ ꯃꯃꯥꯕꯨ ꯍꯪꯂꯝꯃꯤ, "ꯕꯥꯕꯥ, ꯕꯥꯕꯥ, ꯑꯩꯈꯣꯏ ꯏꯃꯥ ꯂꯩꯇꯤꯌꯦ꯫ ꯑꯩꯈꯣꯏ ꯏꯃꯥ ꯀꯗꯥꯏ ꯆꯠꯈ꯭ꯔꯒꯦ?" "ꯊꯣꯔꯥꯏ ꯃꯆꯥ ꯁꯥ, ꯆꯠꯂꯣ꯫ ꯅꯃꯥꯗꯣ ꯑꯩꯉꯣꯟꯗ ꯍꯪꯂꯤꯕ ꯀꯔꯤꯒꯤꯅꯣ? ꯃꯗꯨꯒꯤ ꯅꯨꯄꯤꯗꯣ ꯍꯜꯂꯛꯇ꯭ꯔꯕꯗꯤ ꯑꯣꯟꯊꯣꯛꯅ ꯅꯨꯡꯉꯥꯏꯈ꯭ꯔꯅꯤꯗ꯫" "ꯕꯥꯕꯥ, ꯀꯩꯒꯤꯅꯣ ꯑꯗꯨꯃꯥꯏꯅ ꯍꯥꯏꯔꯤꯗꯣ? ꯑꯗꯨꯃꯥꯏꯅ ꯍꯥꯏꯒꯅꯨ꯫" "ꯆꯠꯂꯨꯀꯣ, ꯅꯈꯣꯏꯁꯨ ꯏꯪꯅ ꯏꯪꯅ ꯑꯃꯨꯛꯇ ꯂꯩꯔꯨꯆꯣ꯫ ꯆꯠꯂꯣ, ꯆꯠꯂꯣ, ꯑꯩ ꯇꯥꯅꯤꯡꯗꯦ꯫" ꯃꯄꯥꯒꯤ ꯃꯑꯣꯡꯗꯨꯗ ꯑꯉꯥꯡꯁꯤꯡ ꯑꯗꯨ ꯑꯀꯤꯕ ꯑꯃꯁꯨ ꯄꯣꯛꯂꯛꯏ꯫ ꯃꯃꯥ ꯑꯗꯨ ꯀꯨꯏꯅ ꯁꯨꯝ ꯎꯁꯜꯂꯛꯇ꯭ꯔꯕꯗ ꯃꯈꯣꯏ ꯅꯨꯡꯉꯥꯏꯇꯕ ꯌꯥꯝꯅ ꯄꯣꯛꯂꯛꯂꯝꯃꯤ꯫ ꯅꯥꯀꯜ ꯑꯃꯔꯣꯝꯗꯅ ꯈꯣꯝꯗꯣꯟ ꯃꯊꯥ ꯌꯥꯝꯅ ꯁꯥꯔꯦ꯫ ꯁꯈꯤꯅ ꯃꯥꯕꯨ ꯁꯨꯔꯨ ꯁꯨꯔꯨ ꯅꯩꯕꯤꯔꯦ꯫ ꯈꯣꯝꯗꯣꯟ ꯑꯗꯨ ꯍꯧꯖꯤꯛꯇꯗ ꯈꯜꯂꯛꯏ, ꯀꯔꯤ ꯅꯨꯡꯒꯤ ꯅꯨꯄꯤꯗ ꯃꯤꯇꯥꯔꯨꯕꯅꯣ ꯍꯥꯏꯅ꯫ ꯇꯁꯦꯡꯅ ꯃꯥꯒꯤ ꯅꯨꯄꯤ ꯁꯈꯤꯕꯨ ꯅꯨꯡꯁꯤꯗꯕꯒꯤ ꯃꯥꯅ ꯂꯩꯔꯥꯡꯗ ꯃꯤꯇꯥꯈꯤꯕ ꯅꯠꯇꯦ꯫ ꯂꯩꯔꯥꯡꯒꯤ ꯀꯥ ꯍꯦꯟꯕ ꯏꯔꯥꯡ ꯑꯃꯗꯤ ꯅꯨꯄꯥꯗ ꯑꯄꯥꯝ ꯅꯨꯡꯁꯤ ꯄꯤꯍꯟꯈꯤꯕ ꯃꯇꯧ ꯑꯗꯨꯗ ꯃꯥꯅ ꯂꯩꯔꯥꯡꯗ ꯃꯤꯇꯥꯈꯤꯕꯅꯤ꯫ ꯑꯗꯨꯃꯛꯅ ꯃꯥꯅ ꯂꯩꯔꯥꯡꯒ ꯀꯥ ꯍꯦꯟꯕ ꯃꯔꯤ ꯊꯝꯈꯤꯕꯅꯤ꯫ ꯁꯈꯤꯌꯥ, ꯁꯥꯎꯔꯅꯨꯁꯦ, ꯑꯩ ꯂꯥꯜꯂꯦꯕ꯫ ꯑꯩꯅ ꯅꯨꯡꯁꯤꯔꯤꯕꯁꯦ ꯅꯪ ꯈꯛꯇꯅꯦꯕ꯫ ꯑꯗꯣ ꯅꯪ ꯀꯔꯤꯒꯤ ꯈꯪꯗꯕꯅꯣ?" ꯋꯥꯍꯩꯗꯣ ꯍꯥꯏꯔꯒ ꯁꯈꯤꯒꯤ ꯄꯥꯝꯕꯣꯝꯗ ꯄꯥꯏꯔꯛꯏ꯫ "ꯄꯥꯏꯔꯛꯀꯅꯨ! ꯑꯩ ꯅꯪꯕꯨ ꯇꯨꯀꯠꯆꯩ꯫ ꯅꯪꯒ ꯂꯩꯔꯥꯡꯒ ꯀꯔꯤ ꯃꯔꯤ ꯂꯩꯅꯩ ꯍꯥꯏꯕ ꯑꯩ ꯃꯨꯟꯅ ꯈꯪꯉꯤ꯫" "ꯀꯩꯁꯨ ꯑꯍꯦꯟꯕ ꯃꯔꯤ ꯂꯩꯅꯗꯦꯕ ꯁꯈꯤ꯫ ꯅꯪꯅ ꯂꯥꯟꯅ ꯈꯟꯕꯅꯤ꯫ ꯑꯩꯅ ꯃꯉꯣꯟꯗ ꯑꯔꯥꯟꯕ ꯊꯕꯛ ꯇꯧꯔꯒꯕꯨ ꯃꯥꯅ ꯑꯥꯗ ꯂꯩꯔꯤꯗꯣ ꯁꯨꯝ ꯂꯩꯌꯨ ꯍꯥꯏꯕ ꯌꯥꯒꯗ꯭ꯔꯣ? ꯅꯍꯥꯟꯅ ꯌꯨꯝ ꯑꯁꯤꯗ ꯂꯥꯛꯑꯣꯏꯗ꯭ꯔꯕ? ꯃꯁꯤꯗꯤ ꯄꯪꯉꯤꯍꯦ ꯑꯁꯦꯡꯕ꯫" ꯋꯥꯍꯩꯗꯣ ꯍꯥꯏꯔꯒ ꯁꯈꯤꯒꯤ ꯃꯈꯨꯠꯇ ꯇꯞꯅ ꯄꯥꯏꯒꯦ ꯇꯧꯔꯛꯏ꯫ ꯁꯈꯤꯅ ꯁꯥꯎꯅ ꯃꯥꯒꯤ ꯅꯨꯄꯥꯒꯤ ꯃꯈꯨꯠ ꯑꯗꯨ ꯀꯟꯊꯣꯛꯂꯒ, "ꯆꯠꯂꯣ! ꯅꯁꯛꯇꯨ ꯌꯦꯡꯅꯤꯡꯗꯦ, ꯇꯨꯀꯠꯆꯩ! ꯆꯍꯤ ꯃꯇꯥꯡ ꯑꯗꯨꯒ ꯇꯧꯊꯣꯔꯛꯂꯤꯗꯨꯒ ꯀꯔꯤꯕꯨ ꯆꯥꯟꯅꯔꯤꯒꯦ?" ꯑꯗꯨ ꯍꯥꯏꯔꯝꯂꯒ ꯁꯥꯎꯅ ꯊꯣꯛꯈꯤ꯫ ꯈꯣꯝꯗꯣꯟꯅ ꯃꯊꯥ ꯀꯟꯅ ꯁꯥꯔꯒ ꯂꯩꯔꯤꯉꯩ ꯇꯣꯝꯕꯗꯨ ꯈꯣꯝꯗꯣꯟꯕꯨ ꯎꯅꯕ ꯂꯥꯛꯂꯝꯃꯤ꯫ ꯇꯣꯝꯕ ꯂꯥꯛꯄ ꯎꯕꯗ ꯈꯣꯝꯗꯣꯟ ꯌꯥꯝꯅ ꯍꯔꯥꯎꯔꯝꯃꯤ꯫ ꯍꯔꯥꯎ ꯍꯔꯥꯎ ꯃꯥꯒꯤ ꯏꯃꯨꯡꯗ ꯀꯧꯁꯤꯟꯗꯨꯅ ꯐꯝꯍꯜꯂꯤ꯫ "ꯈꯣꯝꯗꯣꯟ, ꯑꯩꯒꯤ ꯅꯨꯄꯤꯗꯣ ꯑꯩꯅ ꯅꯝꯗꯅ ꯇꯥꯟꯊꯣꯛꯈ꯭ꯔꯦ꯫ ꯅꯪꯅ ꯑꯩꯒꯤ ꯅꯨꯄꯤ ꯄꯤꯅꯤ ꯍꯥꯏꯕꯗꯣ ꯃꯁꯛ ꯌꯦꯡꯉꯨꯔꯁꯦ ꯍꯧꯖꯤꯛ꯫" ꯇꯣꯝꯕꯒꯤ ꯋꯥꯗꯨꯗ ꯈꯣꯝꯗꯣꯟꯗꯤ ꯍꯔꯥꯎꯕꯅ ꯂꯣꯏꯔꯦ꯫ "ꯑꯁꯦꯡꯕꯔꯅꯦ ꯇꯣꯝꯕ? ꯂꯥꯛꯑꯣ, ꯑꯗꯨꯗꯤ ꯌꯦꯡꯉꯨꯔꯁꯤ꯫" ꯑꯁꯨꯝꯅ ꯃꯈꯣꯏ ꯑꯅꯤ ꯍꯔꯥꯎ ꯍꯔꯥꯎ ꯂꯩꯔꯥꯡꯒꯤ ꯃꯅꯥꯛꯇ ꯂꯥꯛꯏ꯫ ꯂꯩꯔꯥꯡ ꯑꯗꯨ ꯀꯞꯇꯨꯅ ꯂꯩꯔꯝꯃꯤ꯫ ꯈꯣꯝꯗꯣꯟ ꯂꯥꯛꯄ ꯎꯕꯗ ꯃꯥ ꯀꯞꯄ ꯍꯥꯏꯐꯦꯠ ꯇꯣꯛꯏ꯫ ꯇꯣꯝꯕꯗ ꯌꯦꯡꯂꯒ, "ꯇꯥ ꯈꯣꯝꯗꯣꯟ, ꯃꯥꯗꯤ ꯀꯅꯥꯅꯣ?" "ꯃꯥꯔꯣ? ꯑꯩꯒꯤ ꯃꯔꯨꯞꯅꯤ꯫ ꯃꯥꯁꯦ ꯌꯥꯝ ꯐꯕꯅꯤ꯫" ꯇꯣꯝꯕꯁꯨ ꯅꯨꯄꯤꯗꯨꯗ ꯃꯨꯟꯅ ꯌꯦꯡꯗꯨꯅ ꯂꯩ꯫ ꯂꯩꯔꯥꯡꯗꯨ ꯃꯁꯛ ꯃꯇꯧꯗꯤ ꯑꯗꯨꯝ ꯐꯖꯕ ꯑꯣꯏꯔꯝꯃꯤ꯫ ꯑꯗꯨꯅ ꯇꯣꯝꯕꯅ ꯄꯥꯝꯕ ꯑꯃꯗꯤ ꯑꯗꯨꯝ ꯄꯣꯛꯆꯔꯦ꯫ ꯂꯩꯔꯥꯡꯁꯨ ꯋꯥꯈꯜ ꯇꯥꯔꯦ꯫ ꯈꯣꯝꯗꯣꯟꯅ ꯄꯨꯔꯛꯂꯤꯕ ꯃꯃꯥꯟꯅꯕꯗꯨ ꯃꯥꯒꯤꯗꯃꯛꯇ ꯄꯨꯔꯛꯄꯅꯤ ꯍꯥꯏꯕ꯫ ꯃꯥꯁꯨ ꯌꯥꯅꯤꯡꯗꯕ ꯀꯩꯁꯨ ꯇꯧꯗꯦ, ꯑꯗꯨꯝ ꯌꯥꯔꯒꯦ ꯈꯜꯂꯦ꯫ "ꯑꯗꯨ ꯑꯣꯏꯔꯗꯤ ꯑꯩ ꯆꯥ ꯂꯣꯜꯂꯛꯀꯦ, ꯉꯥꯛꯇꯪ ꯐꯝꯃꯝꯃꯣ꯫" "ꯌꯥꯔꯅꯤꯗ, ꯂꯣꯜꯂꯨꯔꯅꯨ꯫ ꯇꯨ, ꯑꯩꯒꯤ ꯃꯔꯨꯞꯁꯤꯅ ꯅꯪꯒ ꯎꯅꯕ ꯂꯥꯛꯂꯤꯅꯤ꯫ ꯅꯪꯅ ꯃꯥꯕꯨ ꯄꯥꯝꯃꯤ ꯄꯥꯝꯗꯦ ꯍꯥꯏꯕꯗꯣ ꯌꯦꯡꯉꯨ꯫ ꯅꯈꯣꯏ ꯑꯅꯤ ꯋꯥꯔꯤ ꯁꯥꯎ꯫ ꯃꯔꯨꯞ ꯇꯣꯝꯕ, ꯅꯪꯅ ꯀꯩ ꯈꯜꯂꯤ ꯍꯥꯏꯕꯗꯨꯁꯨ ꯍꯥꯏꯔꯣ꯫" ꯃꯈꯣꯏ ꯑꯅꯤꯗꯨ ꯏꯀꯥꯏꯅꯗꯅꯒ ꯇꯧꯔꯤ꯫ ꯂꯩꯔꯥꯡꯁꯨ ꯑꯌꯥꯕ ꯅꯨꯄꯤꯅꯤ꯫ ꯈꯣꯝꯗꯣꯟꯒꯤ ꯑꯣꯏꯈ꯭ꯔꯕ ꯃꯥꯅ ꯅꯨꯄꯥ ꯑꯃ ꯄꯨꯔꯛꯄꯗ ꯏꯌꯥ ꯌꯥꯔꯦ ꯍꯥꯏꯕꯒꯤ ꯃꯇꯧꯒꯨꯝ ꯎꯠꯂꯛꯄ ꯑꯗꯨꯗ ꯈꯣꯝꯗꯣꯟ ꯅꯣꯛꯅꯤꯡꯕ ꯑꯃꯕꯨ ꯌꯥꯎꯔꯤ꯫ ꯇꯣꯝꯕꯗꯨ ꯈꯣꯝꯗꯣꯟꯗ ꯌꯦꯡꯂꯒ, "ꯃꯔꯨꯞ, ꯑꯩꯒꯤ ꯑꯣꯏꯅꯗꯤ ꯊꯃꯣꯏꯅ ꯍꯦꯛ ꯈꯣꯏꯗꯥꯖꯕ ꯍꯥꯏꯕꯗꯨ ꯊꯣꯛꯂꯦ꯫ ꯃꯥꯅ ꯌꯥꯅꯤꯡꯕ ꯌꯥꯅꯤꯡꯗꯕ ꯍꯥꯏꯕꯗꯨꯃꯗꯤ ꯑꯩ ꯈꯪꯖꯗ꯭ꯔꯦ꯫" ꯈꯣꯝꯗꯣꯟꯅ ꯇꯣꯝꯕꯗ ꯋꯥ ꯍꯥꯏꯕ ꯐꯥꯎꯕ ꯅꯪꯗ꯭ꯔꯤꯉꯩꯗ ꯂꯩꯔꯥꯡꯅ ꯑꯣꯏꯅ ꯐꯠ ꯈꯨꯝꯂꯛꯏ꯫ "ꯑꯩꯁꯨ ꯑꯩꯒꯤ ꯄꯨꯛꯅꯤꯡꯅ ꯑꯄꯥꯝꯕꯗꯣ ꯊꯣꯛꯆꯔꯦ ꯇꯥ ꯈꯣꯝꯗꯣꯟ꯫ ꯑꯁꯤ ꯍꯥꯏꯔꯒ ꯏꯀꯥꯏꯅ ꯅꯣꯟꯊ ꯁꯟꯅꯈꯤ꯫ ꯈꯣꯝꯗꯣꯟ ꯑꯗꯨ ꯅꯣꯛꯇꯨꯅ, "ꯑꯗꯨꯗꯤ ꯁꯤꯗ ꯋꯥ ꯂꯣꯏꯔꯦ ꯀꯩꯅꯣ꯫ ꯅꯈꯣꯏ ꯑꯅꯤ ꯅꯁꯥ ꯅꯁꯥꯅꯁꯨ ꯄꯥꯝꯅꯔꯕꯅꯤꯅ ꯉꯁꯤꯃꯛ ꯆꯠꯈ꯭ꯔꯁꯨ ꯌꯥꯔꯄꯣꯠꯅꯤ꯫" "ꯑꯗꯨ ꯑꯣꯏꯔꯁꯨ ꯏꯌꯥ ꯌꯥꯏꯗ ꯇꯥ ꯈꯣꯝꯗꯣꯟ꯫" ꯇꯣꯝꯕꯅ ꯐꯠ ꯈꯨꯝꯂꯛꯏ꯫ "ꯉꯁꯤꯃꯛꯇꯤ ꯅꯨꯡꯉꯥꯏꯇ꯭ꯔꯦ, ꯉꯁꯤꯁꯦ ꯅꯨꯃꯤꯠꯁꯨ ꯐꯠꯇꯦ꯫ ꯑꯗꯨꯅ ꯁꯨꯃꯥꯏꯅ ꯇꯧꯔꯁꯦ, ꯂꯥꯛꯂꯤꯕ ꯅꯤꯡꯊꯧꯀꯥꯕ ꯅꯨꯃꯤꯠꯁꯤꯗ ꯑꯩ ꯅꯪꯕꯨ ꯁꯣꯏꯗꯅ ꯂꯧꯕ ꯂꯥꯛꯑꯒꯦ꯫ ꯑꯩꯒꯤ ꯃꯤꯡꯅ ꯇꯣꯝꯕ ꯀꯧꯏ꯫ ꯅꯪꯒꯤ ꯅꯃꯤꯡꯗꯤ ꯂꯩꯔꯥꯡ ꯍꯥꯏꯕ ꯅꯠꯇ꯭ꯔꯣ?" "ꯃꯥꯅꯤ꯫ ꯑꯗꯣ ꯁꯣꯝꯅ ꯄꯥꯝꯕꯤꯕ ꯅꯨꯃꯤꯠ ꯑꯗꯨꯗ ꯑꯩꯕꯨ ꯂꯧꯕ ꯑꯗꯨꯝ ꯂꯥꯛꯄꯤꯔꯣ꯫" "ꯍꯣꯏ, ꯍꯣꯏ, ꯐꯔꯦ꯫ ꯑꯗꯨꯗꯤ ꯑꯃꯨꯛ ꯆꯠꯂꯒꯦ꯫ ꯃꯔꯨꯞ, ꯆꯠꯅꯅꯕ ꯇꯧꯔꯁꯤ꯫" "ꯍꯣꯏ, ꯍꯣꯏ, ꯆꯠꯂꯁꯤ꯫" ꯑꯁꯨꯝꯅ ꯃꯈꯣꯏ ꯑꯅꯤ ꯐꯠ ꯆꯠꯈ꯭ꯔꯦ꯫ ꯂꯩꯔꯥꯡ ꯑꯗꯨ ꯋꯥꯈꯜ ꯌꯥꯝꯅ ꯅꯨꯡꯉꯥꯏꯔꯝꯃꯤ꯫ ꯂꯩꯀꯥꯏꯒꯤ ꯃꯤꯁꯤꯡꯅ ꯑꯃꯗꯤ ꯃꯥꯒꯤ ꯏꯃꯨꯡꯒꯤ ꯃꯤꯁꯤꯡꯅ ꯃꯥꯕꯨ ꯍꯜꯂꯛꯄꯤꯅꯤ, ꯍꯜꯂꯛꯄꯤꯅꯤ ꯍꯥꯏꯅ ꯈꯟꯕꯗꯨ ꯈꯜꯂꯔꯣꯏ ꯈꯟꯗꯨꯅ, ꯈꯣꯝꯗꯣꯟꯁꯨ ꯃꯥꯒꯤ ꯗꯁꯥ ꯑꯃ ꯀꯣꯛꯂꯦ ꯈꯜꯂꯗꯨꯅ ꯌꯥꯝꯅ ꯍꯔꯥꯎꯖꯔꯝꯃꯤ꯫ ꯇꯣꯝꯕꯁꯨ ꯃꯁꯛ ꯃꯇꯧ ꯐꯖꯕꯤ ꯅꯨꯄꯤ ꯑꯃ ꯂꯧꯕ ꯐꯪꯂꯅꯤ ꯈꯟꯗꯨꯅ ꯌꯥꯝꯅ ꯅꯨꯡꯉꯥꯏꯕ ꯄꯣꯛꯂꯝꯃꯤ꯫ ꯁꯣꯝꯗꯅ ꯊꯣꯏꯕꯤꯗꯨ ꯀꯞꯄ ꯌꯥꯕ ꯀꯞꯂꯤ, ꯎꯆꯤꯟ ꯅꯥꯆꯤꯟꯅ ꯌꯥꯝꯅ ꯋꯥꯅ ꯂꯝꯍꯥꯡ ꯑꯃꯗ ꯑꯉꯥꯡ ꯑꯗꯨ ꯄꯣꯛꯂꯦ꯫ ꯃꯔꯥꯏꯕꯛꯅ ꯊꯤꯔꯤꯕꯁꯨ ꯑꯉꯥꯡ ꯑꯗꯨ ꯅꯨꯄꯤ ꯑꯣꯏꯔꯦ꯫ ꯃꯗꯨꯗꯗꯤ ꯀꯅꯥꯒꯤ ꯊꯃꯣꯏꯅ ꯈꯥꯡ ꯂꯥꯛꯄ ꯉꯝꯒꯅꯤ? ꯄꯣꯛꯇ ꯉꯥꯏꯔꯤꯕ ꯃꯆꯥ ꯑꯗꯨꯗ ꯃꯨꯟꯅ ꯌꯦꯡꯂꯒ, "ꯀꯔꯤꯒꯤꯅꯣ ꯅꯪꯅ ꯅꯨꯄꯥ ꯑꯣꯏꯅ ꯄꯣꯛꯂꯛꯇ꯭ꯔꯤꯕꯁꯦ? ꯑꯩꯅ ꯑꯁꯨꯛ ꯌꯥꯝꯅ ꯋꯥꯔꯤꯕꯁꯦ ꯀꯔꯤꯒꯤ ꯈꯪꯗꯕꯅꯣ?" ꯑꯗꯨ ꯍꯥꯏꯗꯨꯅ ꯍꯦꯟꯅ ꯍꯦꯟꯅ ꯀꯞꯂꯝꯃꯤ꯫ ꯃꯆꯥꯅꯨꯄꯥ ꯑꯣꯏꯔꯝꯕ ꯊꯣꯛꯂꯒꯗꯤ ꯍꯔꯥꯎ ꯍꯔꯥꯎ ꯃꯌꯨꯝꯗ ꯆꯪꯂꯝꯒꯗꯕꯅꯤ꯫ ꯑꯗꯨꯕꯨ ꯃꯆꯥꯅꯨꯄꯤ ꯑꯗꯨ ꯄꯨꯁꯤꯟꯗꯨꯅ ꯃꯌꯨꯝꯗ ꯆꯪꯂꯨꯕ ꯊꯣꯛꯂꯕꯗꯤ ꯃꯥꯒꯤ ꯅꯨꯄꯥꯅ ꯇꯧꯔꯛꯀꯗꯕ ꯃꯑꯣꯡ ꯄꯨꯝꯕ ꯃꯥ ꯃꯃꯤꯠꯇ ꯁꯪ ꯁꯪ ꯎꯗꯨꯅ ꯂꯩꯔꯦ꯫ "ꯉꯝꯃꯣꯏꯌꯦ, ꯑꯩ ꯁꯨꯡꯉꯝ ꯉꯝꯃꯣꯏꯌꯦ꯫ ꯅꯪꯅ ꯈꯜꯂꯤꯁꯦ ꯀꯩꯅꯣ?" ꯋꯥꯍꯩꯗꯨ ꯍꯥꯏꯔꯒ ꯅꯨꯄꯤ ꯑꯃ ꯀꯟꯅ ꯀꯞꯂꯛꯏ꯫ ꯅꯨꯄꯤ ꯑꯃꯅ ꯀꯞꯂꯒ ꯉꯥꯡꯂꯤꯕꯗꯨ ꯊꯣꯏꯕꯤꯁꯨ ꯃꯨꯟꯅ ꯇꯥꯔꯤ꯫ ꯅꯨꯄꯤ ꯑꯗꯨꯒ ꯂꯥꯛꯃꯤꯟꯅꯔꯤꯕ ꯅꯨꯄꯥꯗꯨꯅ ꯁꯥꯎꯅ ꯈꯨꯝꯂꯛꯏ꯫ "ꯀꯔꯤꯒꯤ ꯉꯝꯗꯕ? ꯑꯗꯨ ꯑꯣꯏꯔꯕꯗꯤ ꯅꯪ ꯍꯥꯠꯇꯣꯛꯑꯝꯃꯨꯔꯣ ꯃꯐꯝ ꯑꯁꯤꯗ? ꯌꯥꯝ ꯊꯨꯅ ꯊꯅꯝꯃꯨ꯫ ꯑꯗꯨꯒ ꯍꯟꯅꯅꯕ ꯇꯧꯔꯁꯤ꯫ ꯃꯤꯅ ꯎꯈꯤꯕ ꯊꯣꯛꯂꯕꯗꯤ ꯑꯩꯈꯣꯏ ꯑꯅꯤꯒꯤ ꯑꯐꯕ ꯑꯣꯏꯔꯣꯏ꯫" "ꯉꯝꯃꯣꯏ, ꯑꯩ ꯁꯨꯡꯉꯝ ꯉꯝꯃꯣꯏ꯫" "ꯐꯔꯦꯅꯦ, ꯑꯗꯨ ꯑꯣꯏꯔꯕꯗꯤ ꯅꯪꯅ ꯄꯥꯝꯂꯤꯕꯁꯦ ꯀꯔꯤꯅꯣ? ꯏꯃꯥ ꯏꯄꯥꯅ ꯊꯝꯕꯤꯔꯝꯕ ꯂꯝ ꯈꯨꯕꯥꯛꯃꯨꯛꯇ ꯄꯥꯛꯄꯁꯤꯗ ꯏꯆꯥ ꯅꯨꯄꯥ ꯃꯔꯤꯒꯤ ꯃꯐꯝ ꯀꯔꯝꯅ ꯄꯤꯒꯅꯤ? ꯏꯆꯥ ꯅꯨꯄꯥ ꯑꯍꯨꯝ ꯑꯗꯨꯒꯤꯗꯤ ꯇꯉꯥꯏ ꯐꯗꯅ ꯂꯩꯕ ꯀꯣꯟꯅꯈꯤꯕ ꯌꯥꯏ꯫ ꯃꯥ ꯑꯃꯨꯛ ꯌꯥꯎꯁꯤꯜꯂꯕꯗꯤ ꯀꯃꯥꯏ ꯇꯧꯅꯤ? ꯅꯪ ꯑꯝꯇ ꯈꯜꯂꯨꯅꯦ꯫ ꯑꯩꯁꯨ ꯏꯆꯥꯗꯣ ꯅꯨꯡꯁꯤꯗꯕ ꯅꯠꯇꯦ, ꯇꯨꯡꯒꯤ ꯈꯜꯂꯒ ꯍꯥꯏꯔꯤꯕꯅꯤ꯫" ꯃꯈꯣꯏ ꯑꯅꯤꯗꯨ ꯃꯇꯩ ꯃꯅꯥꯎꯅꯤ ꯍꯥꯏꯕ ꯊꯣꯏꯕꯤꯅ ꯈꯪꯂꯦ꯫ ꯃꯥꯒꯤ ꯏꯃꯨꯡꯒꯤ ꯑꯋꯥꯕꯗꯣ ꯅꯨꯄꯤꯗꯨꯒꯤ ꯏꯃꯨꯡꯗꯁꯨ ꯆꯞ ꯃꯥꯟꯅꯅ ꯊꯣꯛꯂꯦ ꯍꯥꯏꯕ ꯈꯪꯂꯦ꯫ ꯃꯥꯒꯤ ꯏꯃꯨꯡꯗ ꯋꯥꯕꯅ ꯄꯤꯕꯥ ꯌꯥꯎꯗꯕꯒꯤ ꯋꯥꯕ, ꯑꯗꯨꯒ ꯃꯣꯏꯅ ꯋꯥꯔꯤꯕꯅ ꯅꯤꯡꯉꯣꯜ ꯌꯥꯎꯗꯕꯒꯤ ꯋꯥꯕꯅꯤ ꯍꯥꯏꯕ ꯈꯪꯂꯦ꯫ ꯊꯣꯏꯕꯤꯅ ꯅꯨꯄꯤꯗꯨꯒꯤ ꯃꯥꯏꯀꯩ ꯌꯦꯡꯂꯒ ꯍꯥꯏꯔꯛꯏ, "ꯏꯇꯥꯒꯨꯝꯂꯕꯤ, ꯑꯩ ꯀꯩꯅꯣꯝꯇ ꯍꯥꯏꯖꯒꯦꯕ꯫" ꯅꯨꯄꯤ ꯑꯃꯅ ꯌꯥꯝꯅ ꯑꯇꯞꯄ ꯈꯣꯟꯖꯦꯜꯗ ꯀꯧꯔꯛꯄꯗꯨ ꯇꯥꯕꯗ ꯃꯇꯩ ꯃꯅꯥꯎ ꯑꯗꯨ ꯉꯛꯅ ꯌꯦꯡꯅꯩ꯫ ꯃꯈꯣꯏ ꯑꯅꯤ ꯑꯀꯤꯕ ꯑꯃꯁꯨ ꯌꯥꯎꯔꯦ, ꯃꯔꯝꯗꯤ ꯃꯈꯣꯏꯅ ꯇꯧꯔꯤꯕ ꯊꯕꯛ ꯑꯗꯨ ꯑꯐꯕ ꯊꯕꯛꯇꯤ ꯅꯠꯇꯕꯅꯤꯅ꯫ ꯅꯨꯄꯤꯗꯨꯅ ꯂꯦꯞꯇꯅ ꯍꯟꯖꯤꯟ ꯍꯟꯖꯤꯟ ꯀꯧꯔꯛꯄꯗꯨꯗ ꯃꯈꯣꯏ ꯑꯅꯤꯁꯨ ꯅꯨꯄꯤꯗꯨꯒꯤ ꯃꯅꯥꯛꯇ ꯆꯪꯁꯤꯜꯂꯛꯇꯨꯅ ꯌꯦꯡꯂꯝꯃꯤ꯫ ꯑꯉꯛꯄꯒꯤ ꯃꯁꯛꯅꯤ ꯅꯨꯄꯤ ꯑꯗꯨꯅ ꯇꯧꯔꯝꯂꯤꯕ ꯐꯤꯕꯝ ꯑꯗꯨ꯫ ꯅꯨꯄꯤ ꯑꯃ ꯑꯣꯏꯕꯅ ꯊꯣꯏꯕꯤꯅ ꯇꯧꯔꯝꯂꯤꯕ ꯐꯤꯕꯝ ꯑꯗꯨ ꯎꯕꯗ ꯅꯨꯄꯤ ꯑꯗꯨ ꯃꯃꯤꯠꯇꯒꯤ ꯃꯄꯤ ꯇꯥꯔꯛꯏ꯫ ꯊꯣꯏꯕꯤꯗ ꯉꯛꯅ ꯌꯦꯡꯂꯒ ꯍꯪꯉꯤ, "ꯅꯪ ꯀꯅꯥꯅꯣ? ꯀꯔꯤꯒꯤꯗꯃꯛꯇ ꯃꯐꯝ ꯑꯁꯤꯗ ꯅꯪꯅ ꯑꯉꯥꯡ ꯎꯅꯔꯤꯕꯅꯣ? ꯅꯪꯒꯤꯅꯤ ꯍꯥꯏꯕꯗ ꯀꯅꯥꯁꯨ ꯂꯩꯇ꯭ꯔꯕ꯭ꯔꯥ?" ꯅꯨꯄꯤꯗꯨꯒꯤ ꯋꯥꯍꯪꯗꯨꯗ ꯊꯣꯏꯕꯤ ꯃꯃꯤꯠꯇꯒꯤ ꯃꯄꯤ ꯇꯥꯅ ꯃꯥꯒꯤ ꯋꯥꯔꯤꯁꯤꯡꯗꯨ ꯂꯣꯏꯅ ꯂꯤꯔꯝꯃꯤ꯫ ꯊꯣꯏꯕꯤꯅ ꯃꯥꯒꯤ ꯏꯃꯨꯡꯒꯤ ꯋꯥꯔꯤꯁꯤꯡꯗꯨ ꯂꯤꯕ ꯂꯣꯏꯔꯛꯄꯗ ꯃꯇꯩ ꯃꯅꯥꯎ ꯑꯅꯤꯗꯨ ꯀꯞꯇꯨꯅ ꯂꯩꯔꯝꯃꯤ꯫ ꯅꯨꯄꯤ ꯑꯗꯨꯅ ꯊꯣꯏꯕꯤꯗ ꯌꯦꯡꯂꯒ ꯍꯥꯏꯔꯛꯏ, "ꯏꯇꯥꯒꯨꯝꯂꯕꯤ, ꯑꯩꯒꯤ ꯏꯆꯥꯅꯨꯄꯥꯁꯦ ꯅꯆꯥ ꯁꯛꯅ ꯌꯣꯛꯂꯨꯔꯣ꯫ ꯍꯥꯟꯅ ꯅꯪꯒꯤ ꯏꯃꯨꯡꯗ ꯅꯨꯡꯉꯥꯏꯇꯕ ꯑꯋꯥꯕ ꯀꯌꯥ ꯂꯩꯔꯝꯕꯗꯣ ꯑꯩꯒꯤ ꯏꯆꯥꯅꯨꯄꯥꯁꯤꯅ ꯅꯪꯒꯤ ꯏꯃꯨꯡꯗ ꯁꯥꯟꯇꯤ ꯐꯪꯍꯟꯕ ꯑꯣꯏꯔꯁꯅꯨ꯫ ꯀꯗꯥꯏ, ꯅꯪꯒꯤ ꯅꯆꯥꯅꯨꯄꯤꯗꯣ ꯑꯩꯉꯣꯟꯗ ꯄꯤꯔꯛꯎ꯫ ꯃꯕꯨꯡ ꯑꯍꯨꯝꯒꯤ ꯃꯅꯨꯡꯗ ꯅꯥꯏꯇꯣꯝ ꯁꯥꯠꯄꯤ ꯑꯣꯏꯅ ꯂꯩꯍꯟꯒꯅꯤꯌꯦ꯫" ꯋꯥꯍꯩꯗꯨ ꯇꯥꯕꯗ ꯊꯣꯏꯕꯤ ꯍꯔꯥꯎꯕꯒꯤ ꯄꯟꯈꯩ ꯂꯣꯏꯈ꯭ꯔꯦ꯫ ꯃꯥꯒꯤ ꯅꯨꯄꯥꯅ ꯃꯥꯕꯨ ꯊꯤꯅ ꯊꯤꯅ ꯇꯧꯕ, ꯃꯆꯥꯅꯨꯄꯥ ꯌꯥꯎꯗꯦ ꯍꯥꯏꯅ ꯃꯥꯕꯨ ꯍꯦꯛ ꯍꯦꯛ ꯑꯣꯠ ꯅꯩꯕꯗꯨ ꯑꯃꯨꯛ ꯍꯟꯅ ꯅꯩꯔꯔꯣꯏ ꯈꯟꯗꯨꯅ ꯊꯣꯏꯕꯤ ꯍꯔꯥꯎꯕꯒꯤ ꯄꯟꯈꯩ ꯂꯣꯏꯔꯦ꯫ ꯃꯈꯨꯠꯇ ꯄꯝꯂꯤꯕ ꯃꯆꯥꯅꯨꯄꯤ ꯑꯗꯨ ꯑꯃꯨꯛꯇꯪ ꯅꯨꯡꯁꯤꯅ ꯌꯦꯡꯂꯒ ꯃꯃꯥꯏꯗ ꯅꯨꯡꯁꯤꯅ ꯑꯃꯨꯛꯇꯪ ꯆꯨꯞꯄꯤꯔꯕ ꯃꯇꯨꯡꯗ, ꯅꯨꯄꯥ ꯑꯗꯨꯗ ꯁꯤꯟꯅꯈ꯭ꯔꯕ ꯃꯇꯨꯡ, ꯃꯈꯨꯠ ꯑꯅꯤ ꯇꯤꯡꯊꯣꯛꯇꯨꯅ ꯃꯈꯣꯏ ꯑꯅꯤꯒꯤ ꯃꯆꯥꯅꯨꯄꯥ ꯑꯗꯨ ꯐꯤꯒꯥꯎ ꯁꯥꯅ ꯌꯥꯔꯝꯃꯤ꯫ ꯅꯨꯄꯤ ꯑꯗꯨꯅꯁꯨ ꯍꯔꯥꯎ ꯍꯔꯥꯎ ꯃꯆꯥꯅꯨꯄꯥ ꯑꯗꯨ ꯊꯣꯏꯕꯤꯗ ꯄꯤꯔꯝꯃꯤ꯫ ꯏꯁꯣꯔꯒꯤ ꯅꯣꯡꯗꯝ ꯍꯥꯏꯕꯗꯨꯅꯤ, ꯄꯨꯟꯁꯤꯗ ꯑꯁꯨꯛ ꯅꯨꯡꯉꯥꯏꯕ ꯃꯤꯀꯨꯞ ꯑꯃ ꯂꯥꯛꯀꯅꯤ ꯍꯥꯏꯕꯗꯤ ꯊꯣꯏꯕꯤꯒꯤ ꯃꯐꯝꯗ ꯃꯪꯒꯨꯝꯕꯅꯤ꯫ ꯃꯊꯥꯗ ꯃꯆꯥꯅꯨꯄꯥ ꯁꯛꯅ ꯆꯦꯠꯅ ꯀꯣꯟꯁꯤꯜꯂꯤ꯫ ꯊꯣꯏꯕꯤꯒꯤ ꯃꯇꯧ ꯎꯔꯒ ꯃꯇꯩ ꯃꯅꯥꯎ ꯑꯅꯤꯗꯨ ꯌꯥꯝꯅ ꯅꯨꯡꯉꯥꯏꯖꯔꯝꯃꯤ꯫ ꯑꯗꯨꯒ ꯑꯃꯨꯛ ꯃꯈꯣꯏꯒꯤꯁꯨ ꯃꯆꯥꯅꯨꯄꯤ ꯑꯃ ꯐꯪꯂꯦ ꯈꯟꯗꯨꯅ ꯃꯈꯣꯏꯁꯨ ꯑꯁꯨꯛꯀꯤ ꯃꯇꯤꯛ ꯍꯔꯥꯎꯔꯝꯃꯤ꯫ ꯑꯁꯨꯝꯅ ꯊꯣꯏꯕꯤꯕꯨ ꯃꯇꯩ ꯃꯅꯥꯎ ꯑꯅꯤꯗꯨꯅ ꯃꯌꯨꯝ ꯐꯥꯎꯕ ꯊꯤꯟꯕꯤꯔꯝꯂꯒ ꯃꯇꯩ ꯃꯅꯥꯎ ꯑꯗꯨ ꯆꯠꯈ꯭ꯔꯦ꯫ ꯊꯣꯏꯕꯤꯅ ꯃꯆꯥ ꯄꯝꯂꯒ ꯆꯪꯂꯛꯄ ꯑꯗꯨ ꯎꯕꯗ ꯇꯣꯝꯕ ꯁꯥꯎꯅ ꯊꯣꯏꯕꯤꯗ ꯌꯦꯡꯂꯒ, "ꯍꯦ, ꯅꯪ ꯅꯆꯥꯅꯨꯄꯤ ꯑꯃ ꯄꯣꯛꯂꯦ, ꯁꯤ ꯅꯠꯇ꯭ꯔꯥ? ꯑꯗꯨꯒ ꯀꯔꯤꯒꯤꯅꯣ ꯌꯨꯝ ꯑꯁꯤꯗ ꯑꯃꯨꯛ ꯍꯜꯂꯛꯂꯤꯕꯗꯤ?" ꯊꯣꯏꯕꯤꯁꯨ ꯈꯨꯝꯗꯦ, ꯇꯨꯃꯤꯟꯅ ꯑꯗꯨꯃꯛ ꯂꯩ꯫ ꯃꯥꯒꯤ ꯅꯨꯄꯥꯅ ꯑꯀꯟꯕ ꯃꯑꯣꯡꯗ ꯇꯧꯔꯛꯄꯗꯨꯗ ꯌꯦꯡꯂꯒꯦ ꯈꯟꯗꯨꯅ꯫ ꯊꯣꯏꯕꯤꯅ ꯍꯣꯏꯁꯨ ꯍꯥꯏꯗ ꯃꯥꯏꯁꯨ ꯍꯥꯏꯗ ꯇꯨꯃꯤꯟ ꯂꯦꯞꯇꯨꯅ ꯂꯩꯕꯗꯨ ꯎꯔꯒ ꯇꯣꯝꯕ ꯁꯥꯎꯅ, "ꯃꯁꯤ ꯃꯤꯒꯁꯨ ꯌꯥꯝꯅ ꯎꯁꯤꯠꯇꯦꯅꯦ꯫ ꯑꯩꯅ ꯉꯥꯡꯂꯤꯕꯁꯦ ꯃꯥꯕꯨ ꯅꯠꯇꯗꯧꯅ ꯇꯧꯏꯅꯦ꯫" ꯋꯥꯍꯩꯗꯨ ꯍꯥꯏꯔꯒ ꯊꯣꯏꯕꯤꯕꯨ ꯂꯥꯛꯇꯅ ꯏꯟꯒꯦ ꯇꯧꯕꯗ ꯊꯣꯏꯕꯤꯅ ꯇꯞꯅ ꯈꯨꯝꯂꯛꯏ, "ꯑꯩꯅ ꯄꯨꯔꯛꯂꯤꯕ ꯑꯉꯥꯡꯁꯦ ꯅꯨꯄꯤ ꯅꯠꯇꯦ, ꯅꯨꯄꯥꯅꯤ꯫ ꯀꯔꯤꯒꯤꯅꯣ ꯅꯪꯅ ꯑꯗꯨꯛ ꯌꯥꯝꯅ ꯐꯠꯇ꯭ꯔꯤꯕꯗꯣ? ꯑꯩꯈꯣꯏꯒꯤ ꯑꯋꯥꯕꯁꯦ ꯏꯁꯣꯔꯅ ꯎꯕꯤꯗꯨꯅ ꯑꯩꯈꯣꯏꯒꯤꯁꯨ ꯏꯆꯥꯅꯨꯄꯥ ꯑꯃ ꯄꯤꯕꯤꯔꯦ꯫" ꯋꯥꯍꯩꯗꯨ ꯍꯥꯏꯔꯒ ꯃꯆꯥꯅꯨꯄꯥꯕꯨ ꯇꯣꯝꯕꯗ ꯁꯤꯟꯅꯔꯝꯃꯤ꯫ ꯃꯥꯒꯤ ꯅꯨꯄꯤꯒꯤ ꯋꯥꯍꯩꯗꯨꯗ ꯇꯣꯝꯕ ꯍꯔꯥꯎꯕꯒꯤ ꯄꯟꯈꯩ ꯂꯣꯏꯔꯝꯃꯤ꯫ ꯇꯁꯦꯡꯅꯃꯛ ꯇꯣꯝꯕꯅ ꯁꯥꯎꯔꯤꯕꯗꯨ ꯃꯆꯥꯅꯨꯄꯥ ꯄꯥꯝꯕꯒꯤ ꯑꯣꯏꯔꯝꯃꯤ꯫ ꯃꯥꯒꯤ ꯅꯨꯄꯤꯕꯨ ꯄꯥꯝꯂꯛꯇꯕꯒꯤ ꯉꯥꯡꯕ ꯆꯩꯕ ꯑꯣꯏꯔꯝꯗꯦ꯫ ꯃꯤꯀꯨꯞ ꯑꯁꯤꯗꯗꯤ ꯑꯇꯣꯞꯄ ꯀꯅꯥꯒꯤ ꯋꯥꯈꯜ ꯆꯪꯂꯝꯗꯦ꯫ ꯉꯁꯥꯏ ꯂꯩꯔꯥꯡꯒ ꯎꯅꯔꯨꯏ ꯍꯥꯏꯕ ꯐꯥꯎꯕ ꯀꯥꯎꯈ꯭ꯔꯦ꯫ ꯑꯁꯨꯝꯅ ꯃꯈꯣꯏꯒꯤꯁꯨ ꯌꯨꯝꯂꯦꯞ ꯆꯥꯔ ꯄꯤꯅꯔꯕꯅꯤꯅ ꯃꯇꯩ ꯃꯅꯥꯎ ꯑꯗꯨ ꯃꯈꯥ ꯇꯥꯅ ꯅꯨꯡꯉꯥꯏꯅ ꯏꯪꯅ ꯆꯤꯛꯅ ꯂꯩꯃꯤꯟꯅꯕ ꯍꯧꯈ꯭ꯔꯦ꯫ ꯅꯥꯀꯜ ꯑꯃꯔꯣꯝꯗꯅ ꯂꯩꯔꯥꯡꯗꯨ ꯁꯥꯎꯕꯗ ꯂꯣꯏꯔꯦ꯫ ꯅꯤꯡꯊꯧꯀꯥꯕ ꯅꯨꯃꯤꯠꯇ ꯃꯥꯕꯨ ꯂꯧꯕ ꯂꯥꯛꯀꯅꯤ ꯍꯥꯏꯔꯝꯂꯒ ꯂꯥꯛꯇꯕꯗꯨꯗ ꯇꯣꯝꯕ ꯀꯅꯥꯅꯣ ꯀꯔꯤꯅꯣ ꯍꯥꯏꯕ ꯂꯩꯔꯥꯡꯅ ꯈꯪꯕꯁꯨ ꯅꯠꯇꯦ꯫ ꯈꯣꯝꯗꯣꯟꯒꯤ ꯑꯁꯣꯏꯕꯗꯨ ꯇꯣꯝꯕꯅ ꯉꯥꯛꯍꯧꯒꯗꯕ ꯈꯛꯇꯅꯤ꯫ ꯄꯨꯝꯅꯃꯛꯀꯤ ꯑꯁꯣꯏꯕ ꯇꯥꯏꯅꯐꯝꯗꯤ ꯈꯣꯝꯗꯣꯟꯅꯤ꯫ ꯂꯩꯔꯥꯡꯗꯨ ꯁꯥꯎꯅ ꯎꯁꯤꯠ ꯃꯟꯗꯦ ꯈꯟꯗꯨꯅ ꯈꯣꯝꯗꯣꯟꯒꯤ ꯃꯌꯨꯝꯗ ꯄ꯭ꯔꯞ ꯄ꯭ꯔꯞ ꯂꯥꯛꯏ꯫ ꯁꯈꯤꯗꯨ ꯃꯄꯥꯟꯗ ꯏꯟꯁꯥꯡ ꯃꯟꯗꯨꯅ ꯂꯩ꯫ ꯅꯨꯄꯤ ꯑꯗꯨ ꯂꯥꯛꯄ ꯎꯕꯗ ꯁꯈꯤ ꯋꯥ ꯑꯝꯇ ꯉꯥꯡꯗꯦ, ꯇꯨꯃꯤꯟꯅ ꯂꯩ꯫ ꯃꯔꯝꯗꯤ ꯃꯤꯒꯤ ꯃꯃꯥꯡꯗ ꯃꯍꯥꯛ ꯌꯥ ꯌꯥ ꯇꯧꯗꯨꯅ ꯈꯠꯅꯔꯨꯕꯗꯨ ꯐꯖꯐꯝ ꯂꯩꯇꯦ ꯍꯥꯏꯕ ꯃꯨꯟꯅ ꯈꯪꯏ꯫ ꯃꯄꯨꯔꯣꯏꯕꯅ ꯃꯔꯝ ꯆꯠꯂꯨꯗꯕꯗꯒꯤ ꯊꯣꯛꯄ ꯉꯥꯛꯇꯅꯤ ꯍꯥꯏꯕ ꯁꯈꯤꯅ ꯃꯨꯟꯅ ꯈꯪꯏ꯫ "ꯇꯥ ꯈꯣꯝꯗꯣꯟ, ꯅꯪꯅ ꯑꯩꯕꯨ ꯑꯁꯨꯛ ꯌꯥꯝꯅ ꯎꯁꯤꯠꯇ꯭ꯔꯤꯕꯁꯦ ꯀꯔꯤꯒꯤꯅꯣ?" "ꯑꯁ, ꯂꯩꯔꯥꯡ, ꯅꯪꯗꯤ ꯁꯤꯗ ꯀꯩꯗꯧꯕ ꯂꯥꯛꯏꯅꯣ? ꯃꯤꯅ ꯎꯔꯒ ꯐꯖꯗꯦꯕ꯫ ꯑꯝꯇ ꯆꯠꯂꯨꯁꯦ꯫" "ꯀꯔꯤꯒꯤ ꯐꯖꯗꯕꯅꯣ? ꯅꯪ ꯑꯗꯨ ꯍꯥꯟꯅ ꯈꯪꯍꯧꯗ꯭ꯔꯕ꯭ꯔꯣ? ꯍꯧꯖꯤꯛꯇꯤ ꯑꯗꯨꯒꯤ ꯃꯇꯝ ꯍꯦꯜꯂꯦ꯫ ꯅꯤꯡꯊꯧꯀꯥꯕ ꯅꯨꯃꯤꯠꯇꯤ ꯅꯍꯥꯟ ꯑꯣꯏꯈ꯭ꯔꯦ꯫ ꯅꯪꯅ ꯑꯩꯉꯣꯟꯗ ꯀꯔꯤ ꯍꯥꯏꯔꯝꯒꯦ? ꯑꯩꯅ ꯁꯨꯝ ꯐꯕꯁꯤꯗ ꯅꯪꯅ ꯑꯩꯕꯨ ꯎꯁꯤꯠꯇꯕ ꯅꯠꯇ꯭ꯔꯣ?" "ꯑꯁ, ꯑꯗꯨꯒꯤ ꯏꯃꯥꯟꯅꯕꯗꯣ ꯕꯦꯔꯥꯅꯤ꯫ ꯃꯥꯒꯤ ꯅꯨꯄꯤꯗꯣ ꯃꯆꯥꯅꯨꯄꯥ ꯄꯣꯛꯇꯦꯅ ꯂꯧꯒꯦ ꯇꯧꯕ꯫ ꯑꯗꯣ ꯅꯍꯥꯟꯁꯦ ꯃꯥꯒꯤ ꯃꯆꯥꯅꯨꯄꯥ ꯑꯃ ꯄꯣꯛꯑꯦ꯫ ꯑꯗꯨꯅ ꯑꯩꯅ ꯑꯇꯣꯞꯄ ꯅꯨꯄꯤ ꯑꯃꯨꯛ ꯂꯧꯔꯨꯕꯒꯤ ꯀꯥꯟꯅꯕ ꯂꯩꯇꯦ, ꯂꯧꯔꯔꯣꯏꯅ ꯍꯦꯛꯇ ꯍꯥꯏꯔꯛꯑꯦ꯫ ꯀꯌꯥꯗ ꯐꯠꯇ꯭ꯔꯤꯕ ꯅꯨꯄꯥꯅꯣ ꯌꯦꯡꯉꯨꯅꯦ꯫ ꯂꯥꯛꯑꯣ, ꯑꯗꯨꯏ ꯅꯨꯄꯥꯗꯨꯒꯤ ꯃꯌꯨꯝ ꯇꯥꯛꯀꯦ꯫ ꯅꯝꯗꯅ ꯍꯦꯛꯇ ꯂꯩꯁꯤꯜꯂꯨ꯫ ꯍꯥꯏꯈꯤꯕ ꯋꯥꯁꯨ ꯉꯥꯛꯇꯕ꯫" ꯈꯣꯝꯗꯣꯟꯒꯤ ꯋꯥꯍꯩ ꯑꯗꯨꯗ ꯂꯩꯔꯥꯡ ꯁꯥꯎꯕꯗ ꯂꯣꯏꯔꯦ꯫ ꯁꯦꯡꯅ ꯈꯣꯝꯗꯣꯟ ꯑꯁꯤ ꯑꯗꯨ ꯌꯧꯅ ꯐꯔꯝꯂꯣꯏ ꯍꯥꯏꯕꯗꯤ ꯂꯩꯔꯥꯡꯅ ꯅꯣꯡꯃꯇ ꯈꯜꯂꯨꯗꯕꯅꯤ꯫ ꯐꯠ ꯆꯪꯁꯤꯜꯂꯛꯂꯒ ꯈꯣꯝꯗꯣꯟꯒꯤ ꯃꯃꯥꯏ ꯑꯗꯨꯗ ꯈꯨꯄꯥꯛꯅ ꯊꯥꯔꯒ ꯍꯥꯏꯔꯛꯏ, ꯑꯩꯅ ꯂꯩꯒꯗꯕꯗꯤ ꯇꯥ ꯇꯣꯝꯕꯗ ꯅꯠꯇꯦ, ꯅꯪꯉꯣꯟꯗꯅꯤ꯫ ꯇꯥ ꯇꯣꯝꯕꯒꯤ ꯀꯔꯤ ꯃꯔꯥꯜꯒꯤꯗꯃꯛꯇ ꯃꯥꯒꯤ ꯃꯌꯨꯝꯗ ꯅꯝꯗꯨꯅ ꯆꯠꯁꯤꯜꯂꯒ ꯂꯩꯒꯗꯧꯔꯤꯕꯅꯣ? ꯑꯩꯁꯤꯕꯨ ꯌꯥꯝꯅ ꯄꯪꯕ ꯑꯉꯥꯡ ꯑꯃꯒꯨꯝꯅ ꯅꯪꯅ ꯎꯕ꯭ꯔꯥ?" ꯑꯁꯨꯝꯅ ꯅꯝꯗꯅ ꯂꯩꯔꯥꯡ ꯑꯗꯨ ꯈꯣꯝꯗꯣꯟꯒꯤ ꯃꯌꯨꯝꯗꯒꯤ ꯍꯟꯈꯤꯗ꯭ꯔꯦ꯫ ꯃꯁꯥꯅ ꯇꯧꯖꯔꯨꯕ ꯊꯕꯛꯀꯤ ꯃꯍꯩ ꯃꯁꯥꯅ ꯐꯪꯖꯕ ꯍꯥꯏꯕꯗꯨꯅꯤ꯫ ꯈꯣꯝꯗꯣꯟꯗꯤ ꯅꯨꯄꯤ ꯑꯅꯤꯒꯤ ꯍꯣꯠꯅꯕꯗ ꯌꯥꯝꯅ ꯋꯥꯔꯝꯃꯤ꯫ ꯇꯣꯝꯕꯗꯤ ꯊꯕꯛ ꯀꯟꯅ ꯁꯨꯗꯨꯅ ꯁꯦꯜ ꯊꯨꯝ ꯀꯟꯅ ꯇꯥꯜꯂꯝꯃꯤ꯫ ꯃꯆꯥ ꯃꯌꯥꯝ ꯑꯗꯨꯒꯤ ꯍꯣꯠꯅꯗꯕ ꯌꯥꯗꯦ ꯈꯜꯂꯗꯨꯅ꯫ ꯑꯗꯨꯕꯨ ꯇꯣꯝꯕꯒꯤ ꯏꯃꯨꯡꯗꯤ ꯍꯥꯟꯅꯒꯨꯝ ꯅꯠꯇ꯭ꯔꯦ, ꯌꯥꯝꯅ ꯏꯪꯅ ꯆꯤꯛꯅ ꯂꯩꯈꯤꯔꯝꯃꯤ꯫